ꯄꯥꯎꯒꯤ ꯊꯧꯔꯝ ꯁꯔꯨꯛ ꯌꯥꯕꯤꯔꯤꯕ ꯈ꯭ꯋꯥꯏ ꯄꯨꯝꯅꯃꯛꯄꯨ ꯔꯥꯖꯦꯟ ꯈꯨꯃꯨꯛꯆꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯍꯧꯖꯤꯛ ꯏꯔꯝꯗꯝ ꯑꯃꯗꯤ ꯃꯄꯥꯟ ꯂꯝꯒꯤ ꯑꯣꯏꯕ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ ꯑꯍꯥꯟꯕꯗ ꯃꯔꯨꯑꯣꯏꯕ ꯄꯥꯎꯁꯤꯡ꯫ ꯃꯣꯗꯤ ꯑꯃꯁꯨꯡ ꯁꯥꯍ ꯖꯅꯋꯥꯔꯤ 30 ꯑꯃꯁꯨꯡ ꯐꯦꯕ꯭ꯔꯨꯋꯥꯔꯤ 14ꯗ ꯑꯁꯥꯝꯗ ꯂꯥꯛꯀꯗꯧꯔꯤ꯫ ꯑꯃꯤꯠ ꯁꯥꯍꯅ ꯒꯧꯍꯥꯇꯤꯗ ꯂꯩꯔꯤꯉꯩꯗ ꯃꯅꯤꯄꯨꯔꯒꯤ ꯀꯨꯀꯤ MLA 10ꯒ ꯎꯅꯒꯗ꯭ꯔꯥ? ꯔꯤꯁꯤꯀꯥꯟꯇꯒꯤ ꯑꯔꯣꯏꯕ ꯃꯊꯧ ꯃꯉꯝ ꯀꯛꯆꯤꯡ ꯈꯨꯅꯧ ꯇꯨꯃꯨ ꯂꯥꯛꯄ ꯋꯥꯇꯔ ꯁꯄ꯭ꯂꯥꯏ ꯁ꯭ꯀꯤꯝꯒꯤ ꯃꯊꯛꯇ ꯄꯥꯡꯊꯣꯛꯈ꯭ꯔꯦ꯫ ꯔꯤꯁꯤꯀꯥꯟꯇꯕꯨ ꯅꯣꯡꯃꯩ ꯕꯦꯔꯦꯅ ꯀꯥꯞꯄꯅꯤ, ꯃꯤꯠ ꯌꯦꯠꯀꯤ ꯃꯤꯠꯎꯗ ꯃꯔꯨ ꯑꯃ ꯄꯥꯜꯂꯝꯈꯤ꯫ ꯃꯍꯥꯛꯅ ꯈꯪꯅꯔꯝꯕꯤ ꯅꯨꯄꯤ ꯐꯥꯗꯨꯅ ꯆꯩꯔꯥꯛ ꯄꯤꯗ꯭ꯔꯤꯕ ꯐꯥꯎꯕ ꯈꯣꯡꯖꯪ ꯆꯪꯁꯤꯟꯈꯤꯒꯅꯤ, JAC꯫ Voter ꯑꯣꯏꯕꯒꯤ ꯆꯍꯤ ꯁꯨꯔꯕ ꯃꯤꯄꯨꯝ ꯈꯨꯗꯤꯡꯃꯛ ꯚꯣꯇꯔ ꯂꯤꯁꯇ ꯆꯜꯍꯟꯅꯕ ꯍꯣꯠꯅꯔꯤ, ꯆꯧꯔꯥꯁꯤꯌꯥ꯫ ꯉꯁꯤ ꯄꯥꯡꯊꯣꯛꯀꯗꯕ ꯔꯤꯄꯕ꯭ꯂꯤꯛ ꯗꯦꯒꯤ ꯊꯧꯔꯝꯗ ꯄꯨꯂꯤꯁ ꯑꯣꯐꯤꯁꯥꯔ ꯄꯥꯔꯁꯅꯦꯜ ꯇꯔꯦꯠꯇ ꯃꯦꯗꯜꯁꯤꯡ ꯄꯤꯔꯛꯂꯦ꯫ ꯆꯍꯤ 3ꯒꯤ ꯃꯃꯥꯡꯗ ꯍꯥꯠꯇꯣꯛꯄꯤꯈꯤꯕ ꯏꯆꯥꯅꯨꯄꯥꯒꯤ ꯖꯁꯇꯤꯁ ꯐꯪꯍꯟꯗ꯭ꯔꯦ ꯂꯩꯉꯥꯛꯅ, NIAꯗ ꯍꯥꯏꯔꯕꯁꯨ ꯀꯦꯁ ꯂꯧꯈꯠꯄꯤꯗ꯭ꯔꯦ, ꯁꯥꯟꯇꯤꯕꯂꯥ꯫ ꯒꯕꯔꯅꯔꯅ ꯔꯤꯄꯕ꯭ꯂꯤꯛ ꯗꯦꯒꯤ ꯅꯨꯃꯤꯠꯀꯤ ꯌꯥꯏꯐ ꯄꯥꯎꯖꯦꯜ ꯄꯤꯔꯛꯂꯤ꯫ ꯍꯧꯖꯤꯛ ꯃꯈꯥ ꯇꯥꯕ ꯄꯥꯎ ꯄꯤꯖꯔꯤ꯫ ꯏꯀꯨꯏ ꯀꯨꯏꯗꯅ ꯁ꯭ꯇꯦꯠ ꯑꯦꯁꯦꯝꯕ꯭ꯂꯤ ꯏꯂꯦꯛꯁꯟꯁꯤꯡ ꯄꯥꯡꯊꯣꯛꯀꯗꯧꯔꯤꯕ ꯂꯩꯕꯥꯛ ꯑꯁꯤꯒꯤ ꯁ꯭ꯇꯦꯠ ꯃꯔꯤ ꯑꯃꯁꯨꯡ ꯌꯨꯅꯤꯌꯟ ꯇꯦꯔꯤꯇꯣꯔꯤ ꯑꯃꯒꯤ ꯃꯅꯨꯡꯗ ꯌꯥꯎꯔꯤꯕ ꯑꯁꯥꯝꯗ ꯃꯤꯈꯜ ꯑꯁꯤꯒꯤ ꯃꯥꯡꯑꯣꯏꯅꯅ ꯊꯥ ꯑꯁꯤꯒꯤ 30ꯗ ꯍꯣꯝ ꯃꯤꯅꯤꯁꯇꯔ ꯑꯃꯤꯠ ꯁꯥꯍ ꯁ꯭ꯇꯦꯠ ꯑꯗꯨꯗ ꯂꯥꯛꯂꯒ ꯃꯊꯪ ꯊꯥꯒꯤ 14ꯗꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯁꯥꯝꯗ ꯂꯥꯛꯀꯅꯤ ꯍꯥꯏꯅ ꯁ꯭ꯇꯦꯠ ꯑꯗꯨꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯅ ꯄꯥꯎꯃꯤꯁꯤꯡꯗ ꯉꯁꯤ ꯐꯣꯡꯗꯣꯛꯈ꯭ꯔꯦ꯫ ꯋꯥꯐꯝ ꯑꯁꯤ ꯆꯤꯐ ꯁꯦꯀ꯭ꯔꯦꯇꯔꯤꯅ ꯑꯣꯐꯤꯁꯤꯌꯦꯜ ꯑꯣꯏꯅ ꯄꯥꯎꯃꯤꯁꯤꯡꯗ ꯐꯣꯡꯗꯣꯛꯈꯤꯕꯒꯤ ꯃꯇꯨꯡ ꯏꯟꯅ, ꯀꯔꯤꯒꯨꯝꯕ ꯍꯣꯝ ꯃꯤꯅꯤꯁꯇꯔ ꯑꯃꯤꯠ ꯁꯥꯍꯅ ꯊꯥ ꯑꯁꯤꯒꯤ 30ꯗ ꯑꯁꯥꯝꯗ ꯂꯥꯛꯀꯗꯕ ꯑꯣꯏꯔꯕꯗꯤ, ꯃꯍꯥꯛꯅ ꯁ꯭ꯇꯦꯠ ꯑꯗꯨꯒꯤ ꯀꯦꯄꯤꯇꯦꯜ ꯁꯤꯇꯤ ꯒꯨꯋꯥꯍꯥꯇꯤꯗ ꯂꯩꯔꯤꯉꯩꯗ ꯃꯅꯤꯄꯨꯔꯒꯤ ꯀꯨꯀꯤ ꯖꯣꯒꯤ BJPꯒꯤ ꯇꯔꯦꯠ ꯌꯥꯎꯅ MLA 10ꯒ ꯎꯅꯔꯝꯒꯗ꯭ꯔꯥ ꯍꯥꯏꯕꯒꯤ ꯋꯥꯍꯪ ꯄꯣꯂꯤꯇꯤꯀꯦꯜ ꯁꯥꯔꯀꯜ ꯈꯔꯗ ꯍꯪꯅꯔꯛꯂꯤ꯫ ꯋꯥꯍꯪ ꯑꯁꯤ ꯃꯅꯤꯄꯨꯔꯗ ꯐꯦꯕ꯭ꯔꯨꯋꯥꯔꯤ 13, 2025ꯗꯒꯤ ꯆꯂꯥꯏꯔꯛꯈꯤꯕ ꯄ꯭ꯔꯁꯤꯗꯦꯟꯠꯁ ꯔꯨꯜꯒꯤ ꯂꯩꯉꯥꯛ ꯑꯁꯤ ꯑꯍꯥꯟꯕ ꯇꯥꯡꯀꯛꯀꯤ ꯊꯥ 6ꯀꯤ ꯃꯇꯝ ꯂꯣꯏꯈ꯭ꯔꯕ ꯃꯇꯨꯡꯗ ꯑꯅꯤꯔꯛꯁꯨꯕ ꯑꯣꯏꯅ ꯊꯥ 6ꯀꯤ ꯃꯇꯝ ꯑꯃꯃꯨꯛ ꯁꯥꯡꯗꯣꯛꯍꯜꯂꯛꯂꯕ ꯃꯇꯨꯡꯗ ꯂꯩꯉꯥꯛ ꯑꯁꯤꯒꯤ ꯆꯍꯤ 1 ꯃꯄꯨꯡ ꯐꯥꯔꯛꯄꯒꯤ ꯑꯔꯣꯏꯕ ꯅꯨꯃꯤꯠ ꯑꯁꯤ ꯃꯊꯪ ꯊꯥꯒꯤ 12ꯗ ꯑꯣꯏꯒꯗꯧꯔꯤꯕꯅꯤ꯫ ꯃꯔꯝ ꯑꯁꯤꯅ ꯃꯅꯤꯄꯨꯔꯗ ꯃꯈꯥ ꯇꯥꯅ ꯄ꯭ꯔꯁꯤꯗꯦꯟꯠꯁ ꯔꯨꯜ ꯁꯥꯡꯗꯣꯛꯂꯛꯄꯗ ꯃꯔꯤ ꯂꯩꯅꯕ ꯀꯟꯁꯇꯤꯇ꯭ꯌꯨꯁꯟꯒꯤ ꯄ꯭ꯔꯣꯕꯤꯖꯟꯁꯤꯡꯗ ꯁꯦꯝꯗꯣꯛ ꯁꯦꯝꯖꯤꯟ ꯇꯧꯕꯒꯤ ꯇꯉꯥꯏꯐꯗꯕ ꯂꯩꯕꯒ ꯂꯣꯏꯅꯅ ꯂꯩꯉꯥꯛ ꯑꯁꯤ ꯁꯥꯡꯊꯅꯕꯒꯤ ꯑꯦꯃꯦꯟꯃꯦꯟꯁꯤꯡ ꯆꯠꯊꯔꯛꯄꯗ ꯄꯥꯔꯂꯤꯌꯥꯃꯦꯟꯠꯀꯤ ꯍꯥꯎꯁ ꯑꯅꯤꯃꯛꯀꯤꯁꯨ ꯑꯌꯥꯕ ꯂꯧꯗꯕ ꯌꯥꯔꯛꯇꯕꯒ ꯂꯣꯏꯅꯅ ꯃꯅꯤꯄꯨꯔꯒꯤ 13ꯁꯨꯕ ꯑꯦꯁꯦꯝꯕ꯭ꯂꯤ ꯏꯂꯦꯛꯁꯟꯁꯨ ꯃꯊꯪ ꯆꯍꯤ 2027ꯀꯤ ꯐꯦꯕ꯭ꯔꯨꯋꯥꯔꯤ ꯃꯥꯔꯆ ꯐꯥꯎꯕꯒꯤ ꯃꯅꯨꯡꯗ ꯄꯥꯡꯊꯣꯛꯀꯗꯕꯅ ꯌꯨꯅꯤꯌꯟ ꯂꯩꯉꯥꯛꯀꯤ ꯂꯨꯆꯤꯡꯕꯁꯤꯡ ꯌꯥꯎꯅ BJPꯒꯤ ꯅꯦꯁꯅꯦꯜ ꯂꯤꯗꯔꯁꯤꯡꯅ ꯃꯅꯤꯄꯨꯔꯗ ꯑꯅꯧꯕ ꯄꯣꯄꯨꯂꯔ ꯒꯚꯔꯟꯃꯦꯟꯠ ꯑꯃ ꯂꯩꯍꯟꯅꯤꯡꯂꯛꯄꯗ ꯀꯨꯀꯤ-ꯖꯣꯒꯤꯁꯨ ꯒ꯭ꯔꯨꯞꯀꯤ ꯌꯥꯎꯅ CSOꯁꯤꯡꯅ ꯃꯈꯣꯏꯒꯤ ꯗꯤꯃꯥꯟꯒꯤ ꯋꯥꯐꯝ ꯀꯟꯅ ꯇꯛꯁꯤꯜꯂꯛꯄꯅ ꯍꯣꯝ ꯃꯤꯅꯤꯁꯇꯔꯒꯤ ꯈꯣꯡꯆꯠ ꯃꯅꯨꯡꯗ ꯒꯨꯋꯥꯍꯥꯇꯤꯗ ꯃꯈꯣꯏꯒ ꯎꯅꯔꯝꯒꯗ꯭ꯔꯥ ꯍꯥꯏꯕꯒꯤ ꯋꯥꯍꯪ ꯊꯣꯔꯛꯄꯅꯤ꯫ ꯁꯦꯟꯇꯔꯒꯤ ꯂꯨꯆꯤꯡꯕꯁꯤꯡꯅ ꯃꯅꯤꯄꯨꯔꯗ ꯆꯂꯥꯏꯔꯛꯂꯤꯕ PR ꯂꯩꯉꯥꯛꯀꯤ ꯂꯩꯉꯥꯛ ꯑꯁꯤ ꯂꯣꯏꯗ꯭ꯔꯤꯉꯩꯒꯤ ꯃꯅꯨꯡꯗ ꯄꯣꯄꯨꯂꯔ ꯒꯚꯔꯟꯃꯦꯟꯠ ꯑꯃ ꯂꯩꯍꯟꯅꯤꯡꯕꯒꯤ ꯏꯪꯒꯤꯠ ꯄꯤꯔꯛꯄꯗ ꯀꯨꯀꯤ-ꯖꯣꯁꯤꯡꯒꯤ ꯃꯅꯨꯡ ꯃꯄꯨꯡ ꯑꯣꯏꯕ CSOꯁꯤꯡ ꯑꯣꯏꯔꯤꯕ Kuki-Zo Council, KZC, Indigenous Tribal Leaders Forum, ITLF, ꯑꯃꯁꯨꯡ Committee on Tribal Community Unity, ꯀꯣꯇꯨꯅꯆꯤꯡꯕ ꯃꯈꯣꯏꯅ ꯇꯥꯜꯂꯤꯕ ꯂꯦꯖꯤꯁꯂꯦꯆꯔꯒꯤ ꯄꯋꯥꯔ ꯌꯥꯎꯕ ꯌꯨꯅꯤꯌꯟ ꯇꯦꯔꯤꯇꯣꯔꯤ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯑꯁꯤ ꯃꯅꯤꯄꯨꯔꯒꯤ ꯃꯊꯪꯒꯤ ꯃꯤꯈꯜ ꯀꯨꯝꯖꯥ 2027ꯇ ꯄꯥꯡꯊꯣꯛꯇ꯭ꯔꯤꯉꯩꯒꯤ ꯃꯃꯥꯡꯗ ꯁꯣꯏꯗꯅ ꯄꯤꯔꯒꯅꯤ ꯍꯥꯏꯕꯒꯤ ꯑꯏꯕꯁꯤꯡ ꯁ꯭ꯇꯦꯠ ꯑꯃꯗꯤ ꯌꯨꯅꯤꯌꯟ ꯂꯩꯉꯥꯛꯅ ꯄꯤꯔꯒꯗꯤ ꯁꯦꯟꯇꯔꯒꯤ ꯂꯨꯆꯤꯡꯕꯁꯤꯡꯅ ꯃꯅꯤꯄꯨꯔꯗ ꯄꯣꯄꯨꯂꯔ ꯒꯚꯔꯟꯃꯦꯟꯠ ꯑꯃ ꯂꯩꯍꯜꯂꯛꯄꯗ ꯀꯨꯀꯤ-ꯖꯣꯒꯤ MLAꯁꯤꯡꯅ ꯁꯔꯨꯛ ꯌꯥꯒꯅꯤ ꯍꯥꯏꯕ ꯋꯥꯐꯝ ꯐꯣꯡꯗꯣꯛꯄ ꯂꯩꯔꯤꯕꯅꯤ꯫ ꯍꯥꯏꯔꯤꯕ ꯋꯥꯐꯝ ꯑꯁꯤ ꯀꯨꯀꯤ ꯅꯦꯁꯅꯦꯜ ꯑꯣꯔꯒꯅꯥꯏꯖꯦꯁꯟ, KNO, ꯑꯃꯁꯨꯡ ꯌꯨꯅꯥꯏꯇꯦꯗ ꯄꯤꯄꯜꯁ ꯐ꯭ꯔꯟꯠ, UPFꯅ ꯀꯣꯟꯁꯤꯜꯂꯤꯕ ꯁꯨ ꯇꯧꯅꯔꯤꯕ ꯐꯨꯔꯨꯞꯁꯤꯡ ꯑꯁꯤꯒꯤ ꯃꯤꯂꯤꯇꯦꯟꯠ ꯒ꯭ꯔꯨꯞꯁꯤꯡꯅꯁꯨ ꯍꯥꯏꯗꯨꯅ ꯆꯞ ꯌꯨꯡꯅ ꯂꯦꯞꯇꯨꯅ ꯂꯩꯔꯛꯄꯅ ꯃꯅꯤꯄꯨꯔꯗ ꯑꯅꯧꯕ ꯂꯩꯉꯥꯛ ꯂꯩꯍꯟꯅꯤꯡꯂꯤꯕ ꯁꯦꯟꯇꯔꯒꯤ ꯂꯨꯆꯤꯡꯕꯁꯤꯡꯒꯤ ꯃꯔꯛꯇꯒꯤ ꯍꯣꯝ ꯃꯤꯅꯤꯁꯇꯔꯅ ꯃꯍꯥꯛꯀꯤ ꯑꯁꯥꯝ ꯈꯣꯡꯆꯠꯀꯤ ꯃꯅꯨꯡꯗ ꯃꯅꯤꯄꯨꯔꯒꯤ ꯀꯨꯀꯤ-ꯖꯣꯒꯤ MLA 10 ꯈꯛꯇ ꯅꯠꯇꯅ ꯐꯨꯔꯨꯞꯁꯤꯡ ꯑꯁꯤꯒꯤ CSOꯁꯤꯡ ꯑꯃꯁꯨꯡ ꯁꯨ ꯒ꯭ꯔꯨꯞꯇ ꯂꯩꯔꯤꯕꯁꯤꯡꯒꯤ ꯃꯤꯍꯨꯠꯁꯤꯡꯒꯁꯨ ꯎꯅꯔꯝꯒꯗ꯭ꯔꯥ ꯍꯥꯏꯕꯒꯤ ꯋꯥꯐꯝ ꯊꯣꯔꯛꯄꯅꯤ꯫ ꯑꯗꯨꯝ ꯑꯣꯏꯅꯃꯛ, ꯍꯧꯖꯤꯛ ꯐꯥꯎꯕꯒꯤ ꯑꯣꯏꯅꯗꯤ ꯍꯣꯝ ꯃꯤꯅꯤꯁꯇꯔ ꯑꯃꯤꯠ ꯁꯥꯍꯅ ꯃꯍꯥꯛꯀꯤ ꯑꯁꯥꯝ ꯈꯣꯡꯆꯠꯀꯤ ꯃꯅꯨꯡ ꯆꯟꯅ ꯃꯅꯤꯄꯨꯔꯒꯤ ꯀꯨꯀꯤ-ꯖꯣꯒꯤ MLA 10 ꯌꯥꯎꯅ ꯃꯈꯣꯏꯒꯤ CSOꯁꯤꯡ ꯑꯃꯁꯨꯡ ꯁꯨ ꯒ꯭ꯔꯨꯞꯇ ꯂꯩꯔꯤꯕꯁꯤꯡꯒ ꯁꯣꯏꯗꯅ ꯎꯅꯔꯒꯅꯤ ꯍꯥꯏꯕꯒꯤ ꯋꯥꯐꯝ ꯂꯩꯈꯥꯏ ꯇꯥꯗ꯭ꯔꯤ꯫ ꯔꯤꯁꯤꯀꯥꯟꯇꯒꯤ ꯑꯔꯣꯏꯕ ꯃꯊꯧ ꯃꯉꯝ ꯀꯛꯆꯤꯡ ꯈꯨꯅꯧ ꯇꯨꯃꯨ ꯂꯥꯛꯄ ꯋꯥꯇꯔ ꯁꯄ꯭ꯂꯥꯏ ꯁ꯭ꯀꯤꯝꯒꯤ ꯃꯊꯛꯇ ꯄꯥꯡꯊꯣꯛꯈ꯭ꯔꯦ꯫ ꯔꯤꯁꯤꯀꯥꯟꯇꯕꯨ ꯅꯣꯡꯃꯩ ꯕꯦꯔꯦꯜꯅ ꯀꯥꯞꯄꯅꯤ, ꯃꯤꯠ ꯌꯦꯠꯀꯤ ꯃꯤꯠꯂꯨꯗ ꯃꯔꯨ ꯑꯃ ꯄꯥꯜꯂꯝꯈꯤ꯫ ꯃꯍꯥꯛꯀ ꯈꯪꯅꯔꯝꯕꯤ ꯅꯨꯄꯤ ꯐꯥꯗꯨꯅ ꯆꯩꯔꯥꯛ ꯄꯤꯗ꯭ꯔꯤꯕ ꯐꯥꯎꯕ ꯈꯣꯡꯖꯪ ꯆꯪꯁꯤꯟꯈꯤꯒꯅꯤ, JAC꯫ ꯍꯧꯖꯤꯛ ꯃꯈꯥ ꯇꯥꯕ ꯄꯥꯎ ꯄꯤꯖꯔꯤ꯫ ꯊꯥ ꯑꯁꯤꯒꯤ 21ꯒꯤ ꯅꯨꯃꯤꯗꯥꯡ ꯄꯨꯡ 10 ꯈꯔ ꯍꯦꯜꯂꯛꯄꯗ ꯃꯊꯣꯡ ꯈꯪꯗꯕ ꯀꯨꯀꯤ ꯈꯨꯠꯂꯥꯏ ꯄꯥꯏꯕꯁꯤꯡꯅ ꯆꯨꯔꯆꯥꯟꯄꯨꯔ PSꯇꯒꯤ ꯅꯣꯡꯆꯨꯞꯂꯣꯝꯗ ꯀꯤꯂꯣꯃꯤꯇꯔ 7 ꯂꯣꯝꯗꯃꯛ ꯂꯥꯞꯅꯅ ꯂꯩꯕ ꯇꯤꯟꯅꯥꯏꯖꯥꯡ ꯈꯨꯜꯒꯤ ꯃꯐꯝ ꯑꯃꯗ ꯅꯣꯡꯃꯩꯅ ꯀꯥꯞꯇꯨꯅ ꯍꯥꯠꯈꯤꯕ ꯀꯛꯆꯤꯡ ꯈꯨꯅꯧ ꯎꯆꯥꯟꯕꯈꯣꯡ ꯂꯩꯀꯥꯏ ꯋꯥꯔꯗ ꯅꯝꯕꯔ 7ꯇꯒꯤ M ꯔꯤꯁꯤꯀꯥꯟꯇꯒꯤ ꯍꯛꯆꯥꯡ ꯉꯁꯤ ꯅꯨꯃꯤꯠ ꯌꯨꯡꯕ ꯃꯇꯨꯡ ꯄꯨꯡ 2 ꯇꯥꯔꯝꯗꯥꯏꯗ ꯖꯦꯅꯤꯝꯁꯀꯤ ꯃꯤꯔꯦꯟꯁꯪꯗꯒꯤ ꯊꯧꯗꯣꯛ ꯑꯁꯤꯒꯤ ꯃꯥꯌꯣꯛꯇ ꯁꯦꯝꯈꯤꯕ JAC ꯑꯃꯁꯨꯡ ꯂꯩꯈꯤꯗ꯭ꯔꯕꯒꯤ ꯏꯃꯨꯡꯒꯤ ꯃꯤꯑꯣꯏꯁꯤꯡꯅ ꯂꯧꯗꯨꯅ ꯃꯍꯥꯛꯀꯤ ꯄꯣꯛꯅꯐꯝ ꯀꯛꯆꯤꯡ ꯈꯨꯅꯧ ꯎꯆꯥꯟꯕꯈꯣꯡ ꯂꯩꯀꯥꯏꯒꯤ ꯇꯨꯃꯨ ꯂꯥꯛꯄ ꯋꯥꯇꯔ ꯁꯄ꯭ꯂꯥꯏ ꯁ꯭ꯀꯤꯝꯒꯤ ꯃꯊꯛꯇ ꯂꯩꯕ ꯅꯤꯡꯊꯤꯖꯅ ꯁꯦꯝꯂꯕ ꯆꯤꯡꯒꯤ ꯃꯐꯝ ꯑꯃꯗ ꯑꯔꯣꯏꯕ ꯃꯊꯧ ꯃꯉꯝ ꯄꯥꯡꯊꯣꯛꯈ꯭ꯔꯦ꯫ ꯖꯦꯅꯤꯝꯁꯇꯒꯤ ꯃꯐꯝ ꯑꯁꯤꯗ ꯊꯨꯡꯂꯔꯕ ꯃꯇꯨꯡ ꯉꯁꯤ ꯅꯨꯃꯤꯗꯥꯡꯋꯥꯏꯔꯝ ꯄꯨꯡ 6:30ꯔꯣꯝ ꯇꯥꯔꯛꯄꯗ ꯑꯔꯣꯏꯕ ꯃꯊꯧ ꯃꯉꯝ ꯄꯥꯡꯊꯣꯛꯈꯤꯕꯅꯤ ꯍꯥꯏꯅ ꯂꯩꯈꯤꯗ꯭ꯔꯕ M ꯔꯤꯁꯤꯀꯥꯟꯇꯒꯤ ꯑꯄꯣꯛꯄꯒꯤ ꯃꯆꯤꯟ ꯃꯅꯥꯎꯒꯤ ꯃꯆꯥꯅꯨꯄꯥ ꯑꯃꯅ ꯄꯥꯎꯆꯦ ꯑꯁꯤꯗ ꯐꯣꯡꯗꯣꯔꯛꯈꯤ꯫ ꯍꯧꯖꯤꯛ ꯐꯥꯎꯕꯒꯤ ꯑꯣꯏꯅ ꯃꯍꯥꯛꯀꯤ ꯍꯛꯆꯥꯡꯕꯨ ꯄꯣꯁ ꯃꯣꯔꯇꯦꯝ ꯑꯦꯛꯖꯥꯃꯤꯅꯦꯁꯟ ꯇꯧꯈꯤꯕꯒꯤ ꯔꯤꯄꯣꯔꯠ ꯐꯪꯗ꯭ꯔꯤꯕꯒ ꯂꯣꯏꯅꯅ ꯑꯦꯛꯖꯥꯃꯤꯅꯦꯁꯟ ꯑꯗꯨꯁꯨ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯄꯥꯡꯊꯣꯛꯈꯤꯕꯅꯤꯅ ꯄꯥꯎꯆꯦ ꯑꯁꯤꯒꯤ ꯃꯥꯏꯀꯩꯗꯒꯤ ꯃꯍꯥꯛꯀꯤ ꯍꯛꯆꯥꯡꯗ ꯅꯣꯡꯃꯩ ꯃꯔꯨ ꯀꯌꯥ ꯄꯥꯜꯂꯝꯕꯒꯦ ꯍꯥꯏꯅ ꯍꯪꯂꯨꯕꯗ ꯃꯍꯥꯛꯅ ꯍꯥꯏ, ꯃꯍꯥꯛꯀꯤ ꯍꯛꯆꯥꯡꯒꯤ ꯇꯨꯡꯂꯣꯝ ꯊꯪꯕ ꯁꯔꯨꯛꯁꯤꯡꯗꯤ ꯌꯦꯡꯕꯗ ꯅꯨꯡꯉꯥꯏꯔꯣꯏ ꯍꯥꯏꯗꯨꯅ ꯌꯦꯡꯗ꯭ꯔꯦ꯫ ꯁꯨꯞꯅꯇꯒꯤ ꯃꯥꯏꯒꯤ ꯁꯔꯨꯛ ꯈꯛꯇꯃꯛ ꯌꯦꯡꯕꯅꯤ꯫ ꯑꯗꯨꯕꯨ ꯌꯦꯠ ꯊꯪꯕ ꯃꯤꯠꯀꯤ ꯅꯥꯇꯣꯟꯒ ꯇꯥꯏꯅꯕ ꯃꯤꯠꯂꯨꯗ ꯅꯣꯡꯃꯩ ꯃꯔꯨ ꯑꯃꯅ ꯄꯥꯟꯈꯤꯕꯒꯤ ꯑꯄꯤꯛꯄ ꯃꯈꯨꯜ ꯑꯃ ꯂꯩꯔꯝꯈꯤ꯫ ꯑꯗꯨꯕꯨ ꯃꯍꯥꯛꯄꯨ ꯍꯥꯠꯄꯗ ꯁꯤꯖꯤꯟꯅꯈꯤꯕ ꯅꯣꯡꯃꯩ ꯑꯗꯨ ꯕꯦꯔꯦꯜ ꯅꯣꯡꯃꯩ ꯑꯣꯏꯕꯅ ꯇꯨꯡꯂꯣꯝ ꯊꯪꯕ ꯁꯔꯨꯛꯇꯗꯤ ꯐꯤꯕꯝ ꯀꯥꯏꯅ ꯁꯣꯛꯂꯝꯒꯅꯤ ꯍꯥꯏꯅ ꯐꯣꯡꯗꯣꯔꯛꯈꯤ꯫ ꯂꯩꯈꯤꯗ꯭ꯔꯕ ꯔꯤꯁꯤꯀꯥꯟꯇꯒꯤ ꯃꯆꯤꯟ ꯃꯅꯥꯎ ꯄꯨꯟꯅ ꯃꯔꯤꯅꯤ꯫ ꯃꯁꯤꯒꯤ ꯃꯅꯨꯡꯗ ꯅꯨꯄꯥ ꯑꯅꯤ, ꯅꯨꯄꯤ ꯑꯅꯤꯅꯤ, ꯑꯗꯨꯒ ꯃꯍꯥꯛꯅ ꯑꯍꯨꯝꯁꯨꯕꯅꯤ ꯍꯥꯏꯅ ꯐꯣꯡꯗꯣꯔꯛꯈꯤ꯫ ꯑꯃꯔꯣꯝꯗ ꯄꯥꯎꯆꯦ ꯑꯁꯤꯅ ꯔꯤꯁꯤꯀꯥꯟꯇꯅ ꯅꯦꯄꯥꯜꯒꯤ ꯄ꯭ꯂꯥꯁꯇꯤꯛ ꯀꯝꯄꯅꯤ ꯑꯃꯗ ꯊꯕꯛ ꯇꯧꯔꯝꯕꯗꯨ ꯊꯥꯒꯤ ꯇꯣꯂꯣꯞ ꯀꯌꯥ ꯐꯪꯕꯒꯦ ꯑꯃꯁꯨꯡ ꯃꯍꯥꯛꯅ ꯆꯨꯔꯆꯥꯟꯄꯨꯔꯗ ꯂꯝ ꯑꯃ ꯂꯩꯔꯝꯕ ꯂꯩꯕ꯭ꯔꯥ ꯍꯥꯏꯅ ꯍꯪꯂꯨꯕꯗꯗꯤ ꯃꯍꯥꯛꯀꯤ ꯇꯣꯂꯣꯞ ꯆꯞ ꯆꯥꯅ ꯍꯥꯏꯔꯛꯇ꯭ꯔꯕꯁꯨ ꯅꯦꯄꯥꯜꯒꯤ ꯁꯦꯜꯗ ꯊꯥ ꯑꯃꯗ ꯂꯨꯄꯥ 60,000-70,000ꯒꯨꯝꯕ ꯐꯪꯕ ꯃꯥꯜꯂꯤ ꯍꯥꯏꯔꯛꯈꯤ꯫ ꯑꯗꯨꯒ ꯆꯨꯔꯆꯥꯟꯄꯨꯔꯗ ꯃꯍꯥꯛꯅ ꯂꯝ ꯏꯪꯈꯣꯜ ꯑꯃ ꯂꯩꯔꯝꯕꯒꯤ ꯃꯇꯥꯡꯗꯗꯤ ꯆꯞ ꯆꯥꯅ ꯂꯝ ꯑꯗꯨꯒꯤ ꯄꯇꯥꯅꯆꯤꯡꯕ ꯎꯗ꯭ꯔꯤꯕꯅ ꯈꯪꯕ ꯉꯝꯗꯦ ꯍꯥꯏꯔꯛꯈꯤ꯫ ꯉꯁꯤ ꯃꯍꯥꯛꯀꯤ ꯍꯛꯆꯥꯡꯕꯨ ꯖꯦꯅꯤꯝꯁꯀꯤ ꯃꯤꯔꯦꯟꯁꯪꯗꯒꯤ ꯑꯔꯣꯏꯕ ꯃꯊꯧ ꯃꯉꯝ ꯄꯥꯡꯊꯣꯛꯅꯕ JAC ꯑꯃꯁꯨꯡ ꯏꯃꯨꯡ ꯃꯅꯨꯡꯒꯤ ꯃꯤꯑꯣꯏꯁꯤꯡꯅ ꯂꯧꯕ ꯂꯥꯛꯄꯒꯤ ꯈꯣꯡꯆꯠꯇ ꯌꯥꯎꯔꯛꯈꯤꯕ JACꯒꯤ ꯀꯣ-ꯀꯟꯚꯤꯅꯔ ꯁꯔꯥꯡꯊꯦꯝ ꯁꯨꯁꯤꯟꯅ ꯐꯣꯡꯗꯣꯛꯂꯝꯕꯗ ꯂꯩꯈꯤꯗ꯭ꯔꯕꯒꯤ ꯊꯋꯥꯏ ꯌꯥꯎꯗ꯭ꯔꯕ ꯍꯛꯆꯥꯡ ꯑꯁꯤ ꯏꯝꯐꯥꯜꯗ ꯄꯨꯔꯛꯂꯕ ꯃꯇꯨꯡꯗ ꯊꯧꯗꯣꯛ ꯑꯗꯨꯒꯤ ꯃꯇꯥꯡꯗ ꯂꯧꯈꯠꯄ ꯀꯦꯁ NIAꯗ ꯁꯤꯟꯅꯗꯨꯅ ꯆꯦꯟꯅꯕꯁꯤꯡ ꯐꯥꯗꯨꯅ ꯂꯣꯒꯤ ꯃꯇꯨꯡ ꯏꯟꯕ ꯆꯩꯔꯥꯛ ꯐꯪꯍꯟꯅꯕ JACꯅ ꯒꯕꯔꯅꯔꯗ ꯃꯦꯃꯣꯔꯦꯟꯗꯝ ꯄꯤꯗꯨꯅ ꯇꯛꯁꯤꯟꯈ꯭ꯔꯦ꯫ ꯒꯕꯔꯅꯔꯅꯁꯨ ꯃꯦꯃꯣꯔꯦꯟꯗꯝ ꯄꯟꯈꯤꯕ ꯗꯤꯃꯥꯟꯁꯤꯡꯒꯤ ꯃꯅꯨꯡꯗ ꯃꯄꯨꯡ ꯑꯣꯏꯕ ꯈꯔ ꯊꯕꯛꯇ ꯑꯣꯟꯊꯣꯔꯛꯈ꯭ꯔꯦ꯫ M ꯔꯤꯁꯤꯀꯥꯟꯇꯅ ꯍꯤꯡꯂꯤꯉꯩ ꯃꯇꯝꯗ ꯅꯦꯄꯥꯜꯒꯤ ꯄ꯭ꯂꯥꯁꯇꯤꯛ ꯀꯝꯄꯅꯤ ꯑꯃꯗ ꯊꯕꯛ ꯇꯧꯔꯝꯕꯅꯤꯅ ꯃꯍꯥꯛ ꯂꯩꯈꯤꯗꯕꯗ ꯃꯍꯥꯛꯀꯤ ꯏꯃꯨꯡ ꯃꯅꯨꯡꯅ ꯃꯥꯌꯣꯛꯅꯍꯧꯔꯤꯕ ꯁꯦꯜ ꯊꯨꯝꯒꯤ ꯑꯋꯥꯕ, ꯈꯨꯗꯣꯡꯆꯥꯗꯕ ꯀꯌꯥ ꯌꯦꯡꯕꯤꯔꯒ ꯃꯍꯥꯛꯀꯤ ꯄꯣꯛꯃꯤꯟꯅꯕ ꯃꯌꯥꯝꯕꯗ ꯂꯩꯉꯥꯛꯀꯤ ꯊꯕꯛ ꯑꯃ ꯄꯤꯕꯤꯅꯕ ꯇꯛꯁꯤꯟꯈꯤꯕꯅꯤ ꯍꯥꯏꯔꯤ꯫ ꯒꯕꯔꯅꯔꯅꯁꯨ ꯃꯅꯤꯄꯨꯔꯗ ꯄꯣꯄꯨꯂꯔ ꯒꯚꯔꯟꯃꯦꯟꯠ ꯑꯃ ꯂꯥꯛꯂꯕ ꯃꯇꯨꯡꯗ ꯗꯤꯃꯥꯟ ꯑꯁꯤ ꯊꯕꯛ ꯑꯣꯏꯅ ꯄꯥꯡꯊꯣꯛꯅꯕ ꯍꯣꯠꯅꯒꯅꯤ ꯍꯥꯏꯕꯒꯤ ꯊꯥꯖꯕ ꯄꯤꯔꯛꯄ ꯂꯩꯈ꯭ꯔꯦ ꯍꯥꯏꯗꯨꯅ ꯋꯥꯠꯍꯧꯔꯤꯕ ꯗꯤꯃꯥꯟꯁꯤꯡꯒꯤ ꯃꯇꯥꯡꯗꯁꯨ ꯒꯕꯔꯅꯔꯅ ꯊꯥꯖꯕ ꯄꯤꯔꯛꯄꯗꯒꯤ ꯑꯔꯣꯏꯕ ꯃꯊꯧ ꯃꯉꯝ ꯄꯥꯡꯊꯣꯛꯅꯕ ꯃꯍꯥꯛꯀꯤ ꯍꯛꯆꯥꯡ ꯑꯁꯤ ꯂꯧꯅꯕ ꯃꯤꯌꯥꯝꯒ ꯄꯨꯟꯅ ꯈꯟꯅꯔꯕ ꯃꯇꯨꯡꯗ ꯋꯥꯔꯦꯞ ꯂꯧꯕꯅꯤ ꯍꯥꯏꯔꯤ꯫ ꯀꯣ-ꯀꯟꯚꯦꯅꯔꯅ ꯃꯈꯥ ꯇꯥꯅ ꯍꯥꯏꯈꯤꯕꯗ, ꯃꯤꯁꯤ ꯑꯁꯤꯗ ꯃꯔꯨ ꯑꯣꯏꯅ ꯆꯦꯟꯅꯔꯤꯕ ꯆꯤꯅꯨ ꯍꯥꯎꯀꯤꯞ ꯍꯥꯏꯔꯤꯕꯤ ꯅꯨꯄꯤ ꯑꯁꯤꯕꯨ ꯐꯥꯔꯒ ꯃꯔꯥꯜꯒꯤ ꯃꯇꯨꯡ ꯏꯟꯅ ꯆꯩꯔꯥꯛ ꯄꯤꯗ꯭ꯔꯤꯕ ꯐꯥꯎꯕꯗꯤ JACꯅ ꯃꯈꯥ ꯇꯥꯅ ꯗꯦꯃꯣꯀ꯭ꯔꯦꯇꯤꯛ ꯑꯣꯏꯕ ꯈꯣꯡꯖꯪꯁꯤꯡ ꯆꯪꯁꯤꯟꯈꯤꯒꯅꯤ꯫ JACꯒꯤ ꯃꯥꯏꯀꯩꯗꯒꯤ ꯒꯕꯔꯅꯔꯗ ꯄꯤꯈꯤꯕ ꯄꯨꯡ 72ꯒꯤ ꯃꯇꯝꯗꯤ ꯂꯣꯏꯈ꯭ꯔꯦ꯫ ꯃꯔꯝ ꯑꯁꯤꯅ ꯑꯊꯨꯕ ꯃꯇꯝꯗ ꯃꯤꯍꯥꯠ ꯑꯁꯤꯗ ꯆꯦꯟꯅꯕ ꯃꯔꯥꯜ ꯂꯩꯕꯁꯤꯡ ꯐꯥꯔꯒ ꯆꯩꯔꯥꯛ ꯄꯤꯕꯤꯅꯕꯒꯤꯗꯃꯛ ꯍꯌꯦꯡꯁꯨ ꯒꯕꯔꯅꯔꯒ ꯎꯅꯗꯨꯅ ꯃꯦꯃꯣꯔꯦꯟꯗꯝ ꯑꯃꯁꯨ ꯄꯤꯁꯤꯟꯗꯨꯅ ꯇꯛꯁꯤꯟꯒꯅꯤ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯚꯣꯇꯔ ꯑꯣꯏꯕꯒꯤ ꯆꯍꯤ ꯁꯨꯔꯕ ꯃꯤꯄꯨꯝ ꯈꯨꯗꯤꯡꯃꯛ ꯚꯣꯇꯔ ꯂꯤꯁꯇ ꯆꯜꯍꯟꯅꯕ ꯍꯣꯠꯅꯔꯤ, ꯆꯧꯔꯥꯁꯤꯌꯥ꯫ ꯉꯁꯤ 16ꯂꯛ ꯁꯨꯕ ꯅꯦꯁꯅꯦꯜ ꯚꯣꯇꯔꯁ ꯗꯦ ꯄꯥꯡꯊꯣꯛꯂꯤꯕꯁꯤ ꯅꯨꯃꯤꯠ ꯑꯁꯤꯅ ꯚꯣꯇꯔꯁꯤꯡꯕꯨ ꯃꯄꯥꯡꯒꯜ ꯀꯟꯈꯠꯍꯟꯗꯨꯅ ꯗꯦꯃꯣꯀ꯭ꯔꯦꯁꯤꯕꯨ ꯍꯦꯟꯅ ꯃꯇꯤꯛ ꯃꯌꯥꯏ ꯂꯩꯍꯟꯅꯕ ꯄꯥꯟꯗꯝꯗ ꯊꯧꯔꯝ ꯑꯁꯤ ꯄꯥꯡꯊꯣꯛꯄꯅꯤ ꯍꯥꯏꯗꯨꯅ ꯅꯨꯃꯤꯠ ꯑꯁꯤ ꯆꯨꯝꯅꯒꯤ ꯚꯣꯠ ꯊꯥꯗꯕꯒꯤ ꯃꯔꯝꯗ ꯈꯪꯍꯟꯕ ꯈꯛꯇ ꯅꯠꯇꯅ ꯂꯩꯉꯥꯛꯂꯣꯟ ꯑꯁꯤꯒꯤ ꯃꯇꯤꯛ ꯃꯌꯥꯏ, ꯚꯣꯇꯤꯡ ꯔꯥꯏꯠꯀꯤ ꯆꯞ ꯃꯥꯟꯅꯕ ꯍꯛ ꯑꯃꯗꯤ ꯋꯥꯟ ꯄꯥꯔꯁꯟ ꯋꯥꯟ ꯚꯣꯠꯀꯤ ꯄ꯭ꯔꯤꯟꯁꯤꯄꯜ ꯑꯗꯨ ꯃꯃꯨꯠ ꯇꯥꯅ ꯈꯪꯍꯟꯅꯕ ꯑꯃꯗꯤ ꯇꯉꯥꯏ ꯐꯗꯕꯁꯤꯡ ꯀꯌꯥ ꯈꯪꯃꯤꯟꯅꯅꯕꯅꯤ ꯍꯥꯏꯅ ꯃꯅꯤꯄꯨꯔꯒꯤ ꯆꯤꯐ ꯏꯂꯦꯛꯇꯣꯔꯦꯜ ꯑꯣꯐꯤꯁꯥꯔ, CEO, ꯁꯥꯏꯂꯦꯁ ꯀꯨꯃꯥꯔ ꯆꯧꯔꯥꯁꯤꯌꯥꯅ ꯐꯣꯡꯗꯣꯛꯈ꯭ꯔꯦ꯫ ꯋꯥꯐꯝ ꯑꯁꯤ ꯉꯁꯤ ꯂꯝꯐꯦꯜꯄꯥꯠꯇ ꯂꯩꯕ CEO ꯑꯣꯐꯤꯁꯇ My India, My Vote, Indian Citizen and at the Heart of Indian Democracy ꯍꯥꯏꯕ ꯄꯥꯟꯗꯝꯗ ꯄꯥꯡꯊꯣꯛꯈꯤꯕ 16ꯁꯨꯕ ꯅꯦꯁꯅꯦꯜ ꯚꯣꯇꯔꯁ ꯗꯦꯒꯤ ꯊꯧꯔꯝꯗ ꯃꯍꯥꯛꯅ ꯐꯣꯡꯗꯣꯛꯈꯤꯕꯅꯤ꯫ ꯉꯁꯤ ꯄꯥꯡꯊꯣꯛꯀꯗꯕ ꯔꯤꯄꯕ꯭ꯂꯤꯛ ꯗꯦꯒꯤ ꯊꯧꯔꯝꯗ ꯄꯨꯂꯤꯁ ꯑꯣꯐꯤꯁꯥꯔ ꯄꯥꯔꯁꯅꯦꯜ ꯇꯔꯦꯠꯇ ꯃꯦꯗꯜꯁꯤꯡ ꯄꯤꯔꯛꯂꯦ꯫ ꯄꯨꯂꯤꯁ ꯀꯟꯇ꯭ꯔꯣꯜ ꯔꯨꯝꯗꯒꯤ ꯉꯁꯤ ꯅꯨꯃꯤꯗꯥꯡ ꯊꯣꯔꯛꯄ ꯆꯦꯔꯣꯜ ꯑꯃꯗ ꯍꯌꯦꯡ ꯄꯥꯡꯊꯣꯛꯀꯗꯧꯔꯤꯕ ꯆꯍꯤ ꯑꯁꯤꯒꯤ ꯔꯤꯄꯕ꯭ꯂꯤꯛ ꯗꯦ ꯅꯨꯃꯤꯠꯀꯤ ꯊꯧꯔꯝꯗ ꯃꯅꯤꯄꯨꯔ ꯄꯨꯂꯤꯁ ꯗꯤꯄꯥꯔꯠꯃꯦꯟꯠꯀꯤ ꯑꯣꯐꯤꯁꯥꯔ ꯑꯃꯁꯨꯡ ꯄꯥꯔꯁꯣꯅꯦꯜ ꯇꯔꯦꯠꯇ Medal for Gallantry, GM, President Medal for Distinguished Service ꯑꯃꯁꯨꯡ Medal for Meritorious Service, MSM, ꯄꯤꯔꯛꯂꯦ ꯍꯥꯏꯔꯤ꯫ ꯆꯦꯔꯣꯜ ꯑꯁꯤꯒꯤ ꯃꯇꯨꯡ ꯏꯟꯅ ꯃꯦꯗꯜꯁꯤꯡ ꯑꯁꯤ ꯄꯤꯔꯛꯂꯕꯁꯤꯡꯗꯤ ꯃꯦꯗꯜ ꯐꯣꯔ ꯒꯦꯂꯦꯟꯇ꯭ꯔꯤ, GMꯗ ꯁ꯭ꯄꯦꯁꯦꯜ CDO unit ꯈꯥꯕꯩꯁꯣꯏꯒꯤ SI ꯂꯥꯡꯒꯣꯜꯖꯝ ꯂꯦꯅꯤꯟ, AI Siddhartha ꯊꯣꯛꯆꯣꯝ, ꯍꯕꯤꯜꯗꯥꯔ number 6070027, ꯊꯧꯅꯥꯎꯖꯝ ꯅꯤꯆꯜ, rifleman number 112005750, Kumar Premananda ꯑꯃꯁꯨꯡ ꯀꯟꯁꯇꯦꯕꯜ ꯅꯝꯕꯔ 8018561 ꯉꯥꯁꯦꯞꯄꯝ ꯚꯤꯝꯅꯤ ꯍꯥꯏꯔꯤ꯫ ꯑꯗꯨꯒ President's Medal for Distinguished Service, PSM, ꯄꯤꯔꯛꯂꯕꯁꯤꯡꯅ CID SBꯒꯤ deputy superintendent of police Khuraijam ꯁꯁꯤꯀꯨꯃꯥꯔꯅꯤ ꯑꯃꯁꯨꯡ Medal for Meritorious Service, MSM, ꯄꯤꯔꯛꯂꯕꯁꯤꯡꯅ CID SBꯒꯤ SP ꯔꯥꯖꯀꯨꯃꯥꯔ ꯃꯥꯟꯕꯤꯟꯗꯨ, ꯇꯔꯨꯛꯁꯨꯕ IRB ꯄꯥꯡꯒꯩꯒꯤ ꯀꯃꯥꯟꯗꯦꯟꯠ ꯗꯥꯛꯇꯔ ꯁꯔꯥꯡꯊꯦꯝ ꯏꯕꯣꯝꯆꯥ, ꯇꯔꯦꯠꯁꯨꯕ IRB ꯎꯁꯥꯊꯣꯜꯒꯤ ꯑꯦꯁꯤꯁꯇꯦꯟꯠ ꯀꯃꯥꯟꯗꯦꯟꯠ ꯈꯦꯇ꯭ꯔꯤꯃꯌꯨꯝ ꯄ꯭ꯔꯁꯥꯟꯇ ꯀꯨꯃꯥꯔ, ꯑꯍꯥꯟꯕ IRB ꯆꯨꯔꯆꯥꯟꯄꯨꯔꯒꯤ ꯍꯕꯤꯜꯗꯥꯔ ꯅꯝꯕꯔ 112007845, ꯅꯦꯈꯣꯂꯥꯟ ꯒꯥꯡꯇꯦ, APTC ꯄꯥꯡꯒꯩꯒꯤ ꯔꯥꯏꯐꯜꯃꯦꯟ ꯅꯝꯕꯔ 1299178, ꯆꯨꯡꯈꯥꯝ ꯄ꯭ꯔꯦꯝꯆꯥꯟ, CIDSꯀꯤ ASI ꯄꯨꯈ꯭ꯔꯝꯕꯝ ꯕꯤꯖꯦꯟ ꯑꯃꯁꯨꯡ ꯑꯍꯥꯟꯕ IRB ꯆꯨꯔꯆꯥꯟꯄꯨꯔꯒꯤ ꯀꯥꯝꯂꯦꯟ ꯁꯥꯡꯅꯤ ꯍꯥꯏꯔꯤ꯫ ꯆꯍꯤ 3ꯒꯤ ꯃꯃꯥꯡꯗ ꯍꯥꯠꯇꯣꯛꯄꯤꯈꯤꯕ ꯏꯆꯥꯅꯨꯄꯥꯒꯤ ꯖꯁꯇꯤꯁ ꯐꯪꯍꯟꯕꯤꯗ꯭ꯔꯦ ꯂꯩꯉꯥꯛꯅ, NIAꯗ ꯍꯥꯏꯔꯕꯁꯨ ꯀꯦꯁ ꯂꯧꯈꯠꯄꯤꯗ꯭ꯔꯦ, ꯁꯥꯟꯇꯤꯕꯂꯥ꯫ ꯊꯥ ꯑꯁꯤꯒꯤ 21ꯒꯤ ꯅꯨꯃꯤꯗꯥꯡꯗ ꯆꯨꯔꯆꯥꯟꯄꯨꯔꯗ ꯃꯊꯣꯡ ꯈꯪꯗꯕ ꯀꯨꯀꯤ-ꯖꯣꯒꯤ ꯈꯨꯠꯂꯥꯏ ꯄꯥꯏꯕꯁꯤꯡꯅ ꯅꯣꯡꯃꯩꯅ ꯀꯥꯞꯇꯨꯅ ꯍꯥꯠꯈꯤꯕ ꯀꯛꯆꯤꯡ ꯈꯨꯅꯧ ꯎꯆꯥꯟ ꯃꯈꯣꯡ ꯂꯩꯀꯥꯏ ꯋꯥꯔꯗ ꯅꯝꯕꯔ 7ꯇꯒꯤ M ꯔꯤꯁꯤꯀꯥꯟꯇꯒꯤ ꯃꯤꯍꯥꯠꯀꯤ ꯃꯇꯥꯡꯗꯗꯤ ꯆꯨꯔꯆꯥꯟꯄꯨꯔ ꯄꯨꯂꯤꯁꯅ ꯀꯦꯁ ꯑꯃ ꯂꯧꯈꯠꯂꯕ ꯃꯇꯨꯡꯗ ꯄꯟꯊꯗꯅ ꯀꯦꯁ ꯑꯗꯨ NIAꯗ ꯈꯨꯠꯁꯤꯟꯅꯈꯤꯕꯗꯒꯤ ꯉꯁꯤꯗꯒꯤꯅ ꯆꯍꯤ 3 ꯂꯣꯝꯒꯤ ꯃꯃꯥꯡ ꯐꯦꯕ꯭ꯔꯨꯋꯥꯔꯤ 12, 2023ꯗ ꯀꯥꯡꯄꯣꯛꯄꯤ ꯄꯨꯂꯤꯁ ꯁ꯭ꯇꯦꯁꯟꯗꯒꯤ ꯁꯨꯞꯅꯇꯒꯤ ꯀꯤꯂꯣꯃꯤꯇꯔ 3 ꯂꯣꯝꯗꯃꯛ ꯂꯥꯞꯅꯅ ꯂꯩꯕ ꯆꯉꯨꯕꯨꯡ ꯈꯨꯜꯒꯤ ꯃꯐꯝ ꯑꯃꯗ ꯃꯤꯍꯥꯠ ꯊꯤꯅ ꯍꯥꯠꯇꯣꯛꯄꯤꯈꯤꯕ ꯀ꯭ꯋꯥꯀꯩꯊꯦꯜ ꯀꯣꯟꯖꯦꯡ ꯂꯩꯀꯥꯏꯗꯒꯤ ꯑꯀꯣꯏꯖꯝ ꯅꯣꯡꯉꯥꯟꯕꯒꯤ ꯑꯄꯣꯛꯄꯤꯅ ꯃꯍꯥꯛꯀꯤ ꯃꯆꯥꯅꯨꯄꯥ ꯑꯁꯤ ꯆꯍꯤ 3 ꯂꯣꯝꯒꯤ ꯃꯃꯥꯡꯗ ꯍꯥꯠꯇꯣꯛꯄꯤꯈ꯭ꯔꯕꯁꯨ, ꯊꯧꯗꯣꯛ ꯑꯗꯨꯒꯤ ꯃꯇꯥꯡꯗ ꯉꯁꯤ ꯐꯥꯎꯕ ꯑꯆꯨꯝꯕ ꯐꯪꯗ꯭ꯔꯤ ꯍꯥꯏꯅ ꯐꯣꯡꯗꯣꯔꯛꯂꯤ꯫ ꯊꯧꯗꯣꯛ ꯑꯗꯨꯒꯤ ꯃꯇꯥꯡꯗ JAC ꯑꯃ ꯐꯥꯎꯕ ꯁꯦꯝꯗꯨꯅ ꯖꯁꯇꯤꯁ ꯐꯪꯍꯟꯕꯒ ꯂꯣꯏꯅꯅ ꯊꯧꯗꯣꯛ ꯑꯗꯨꯗ ꯒꯚꯔꯟꯃꯦꯟꯠ ꯑꯣꯐ ꯏꯟꯗꯤꯌꯥꯒ ꯁꯤꯖꯐꯥꯌꯔ ꯑꯦꯒ꯭ꯔꯤꯃꯦꯟꯠ ꯇꯧꯅꯔꯤꯕ NSCN-IMꯒꯤ ꯀꯦꯗꯔꯁꯤꯡ ꯆꯦꯟꯅꯕꯅꯤꯅ ꯃꯅꯤꯄꯨꯔ ꯂꯩꯉꯥꯛꯀꯤ ꯃꯥꯏꯀꯩꯗꯒꯤ ꯊꯧꯗꯣꯛ ꯑꯁꯤꯒꯤ ꯀꯦꯁ ꯑꯗꯨ NIAꯗ ꯁꯤꯟꯅꯕꯤꯅꯕ ꯃꯤꯅꯤꯁꯇ꯭ꯔꯤ ꯑꯣꯐ ꯍꯣꯝ ꯑꯦꯐꯤꯌꯔꯁꯇ ꯃꯇꯝ ꯑꯗꯨꯒꯤ ꯃꯅꯤꯄꯨꯔ ꯂꯩꯉꯥꯛꯅ ꯃꯥꯔꯆ 15, 2023ꯗ ꯑꯏꯕ ꯆꯦꯔꯣꯜ ꯄꯤꯗꯨꯅ ꯍꯥꯏꯖꯈ꯭ꯔꯕꯁꯨ, NIAꯒꯤ ꯃꯥꯏꯀꯩꯗꯒꯤ ꯉꯁꯤ ꯐꯥꯎꯕ ꯊꯧꯗꯣꯛ ꯑꯗꯨꯒꯤ ꯀꯦꯁ ꯂꯧꯈꯠꯄ ꯂꯩꯇ꯭ꯔꯤ ꯍꯥꯏꯅ ꯐꯣꯡꯗꯣꯔꯛꯈꯤ꯫ ꯒꯚꯔꯅꯔꯅ ꯔꯤꯄꯕ꯭ꯂꯤꯛ ꯗꯦ ꯅꯨꯃꯤꯠꯀꯤ ꯌꯥꯏꯐ ꯄꯥꯎꯖꯦꯜ ꯄꯤꯔꯛꯂꯤ꯫ ꯍꯌꯦꯡ ꯄꯥꯡꯊꯣꯛꯀꯗꯧꯔꯤꯕ ꯂꯩꯕꯥꯛ ꯑꯁꯤꯅ ꯃꯄꯨꯡ ꯐꯥꯕ ꯔꯤꯄꯕ꯭ꯂꯤꯛ ꯑꯃ ꯑꯣꯏꯈꯤꯕꯒꯤ ꯆꯍꯤ 77ꯂꯛ ꯁꯨꯔꯛꯄ ꯅꯨꯃꯤꯠꯀꯤ ꯃꯥꯡꯑꯣꯏꯅꯅ ꯒꯚꯔꯅꯔ AK ꯚꯜꯂꯥꯅ ꯃꯅꯤꯄꯨꯔꯒꯤ ꯃꯤꯌꯥꯝꯗ ꯌꯥꯏꯐ ꯄꯥꯎꯖꯦꯜ ꯄꯤꯔꯛꯂꯤ꯫ ꯃꯍꯥꯛꯀꯤ ꯄꯥꯎꯖꯦꯜꯗ ꯒꯚꯔꯅꯔꯅ ꯍꯥꯏ, ꯅꯨꯃꯤꯠ ꯑꯁꯤꯅ ꯑꯩꯈꯣꯏꯒꯤ ꯀꯟꯁꯇꯤꯇ꯭ꯌꯨꯁꯟ ꯆꯠꯅꯕ ꯍꯧꯈꯤꯕ ꯖꯅꯋꯥꯔꯤ 26, 1950ꯒꯤ ꯄꯨꯋꯥꯔꯤ ꯑꯣꯏꯔꯕ ꯃꯤꯀꯨꯞꯄꯨ ꯅꯤꯡꯁꯤꯡꯍꯜꯂꯤ꯫ ꯅꯨꯃꯤꯠ ꯑꯁꯤꯗꯒꯤ ꯂꯩꯕꯥꯛ ꯑꯁꯤ ꯃꯅꯤꯡ ꯇꯝꯕ ꯁꯣꯁꯤꯌꯦꯂꯤꯁ, ꯁꯦꯀꯨꯂꯔ ꯑꯃꯁꯨꯡ ꯗꯦꯃꯣꯀ꯭ꯔꯦꯇꯤꯛ ꯔꯤꯄꯕ꯭ꯂꯤꯛ ꯑꯣꯏꯔꯛꯈꯤꯕꯅꯤ꯫ ꯅꯨꯃꯤꯠ ꯑꯁꯤꯅ ꯑꯩꯈꯣꯏꯅ ꯑꯩꯈꯣꯏꯒꯤ ꯂꯩꯕꯥꯛ ꯑꯁꯤꯒꯤ ꯌꯨꯝꯐꯝ ꯑꯣꯏꯔꯤꯕ ꯖꯁꯇꯤꯁ, ꯂꯤꯕꯔꯇꯤ, ꯏꯀ꯭ꯋꯦꯂꯤꯇꯤ ꯑꯃꯁꯨꯡ ꯐ꯭ꯔꯦꯇꯔꯅꯤꯇꯤꯒꯤ ꯃꯇꯤꯛ ꯃꯌꯥꯏꯁꯤꯡꯕꯨ ꯍꯦꯟꯅ ꯈꯣꯡꯐꯝ ꯆꯦꯠꯍꯜꯂꯒꯅꯤ ꯍꯥꯏꯔꯤ꯫ ꯀꯤꯍꯜꯂꯒ ꯁꯦꯟ ꯃꯨꯟꯕꯗ ꯆꯦꯟꯅꯕ ꯃꯤꯑꯣꯏ ꯑꯃ ꯐꯥꯔꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯔꯥꯡ ꯁꯦꯀ꯭ꯌꯨꯔꯤꯇꯤ ꯐꯣꯔꯁꯅ ꯎꯔꯨꯞ ꯁꯂꯥꯟꯐꯝ ꯃꯊꯛꯇꯒꯤ MD Nawaz ꯈꯥꯟ, 32 ꯀꯧꯕ ꯃꯤꯑꯣꯏ ꯑꯃ ꯁꯦꯅꯥꯄꯇꯤ ꯀꯩꯊꯦꯜꯗꯒꯤ ꯐꯥꯔꯦ ꯍꯥꯏꯔꯤ꯫ ꯃꯍꯥꯛ ꯀꯤꯍꯟ ꯈꯪꯍꯟꯗꯨꯅ ꯇꯦꯂꯤꯐꯣꯟ ꯇꯧꯕ ꯑꯃꯁꯨꯡ ꯏꯝꯐꯥꯜ ꯏꯁ ꯗꯤꯁꯇ꯭ꯔꯤꯛꯇ ꯗꯤꯃꯥꯟ ꯂꯦꯇꯔ ꯄꯤꯗꯨꯅ ꯑꯦꯛꯁꯇꯣꯔꯁꯟꯒꯤ ꯊꯕꯛ ꯆꯠꯊꯕꯗ ꯆꯦꯟꯅꯕ ꯃꯤꯑꯣꯏꯅꯤ꯫ ꯃꯉꯣꯟꯗꯒꯤ ꯃꯣꯕꯥꯏꯜ ꯐꯣꯟ ꯑꯅꯤ, ꯈꯨꯗꯥꯡ ꯘꯔꯤ ꯑꯃ, ꯗ꯭ꯔꯥꯏꯚꯤꯡ ꯂꯥꯏꯁꯦꯟꯁ ꯑꯃ, ꯑꯥꯙꯥꯔ ꯀꯥꯔꯗ ꯑꯃ, ꯄꯥꯟ ꯀꯥꯔꯗ ꯑꯃ, ꯀ꯭ꯔꯦꯗꯤꯠ ꯀꯥꯔꯗ ꯑꯃ ꯑꯃꯁꯨꯡ ꯗꯦꯕꯤꯠ ꯀꯥꯔꯗ ꯃꯔꯤ ꯔꯤꯀꯣꯚꯔ ꯇꯧꯔꯦ ꯍꯥꯏꯔꯤ꯫ ꯏꯟꯗꯣ ꯃ꯭ꯌꯥꯟꯃꯥꯔ ꯕꯣꯔꯗꯔꯗ IED ꯑꯍꯨꯝ ꯄꯣꯛꯈꯥꯏꯍꯟꯈ꯭ꯔꯦ꯫ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯗ ꯊꯥ ꯑꯁꯤꯒꯤ 24ꯗ ꯁꯦꯀ꯭ꯌꯨꯔꯤꯇꯤ ꯐꯣꯔꯁꯅ ꯇꯦꯡꯅꯧꯄꯜ ꯗꯤꯁꯇ꯭ꯔꯤꯛꯀꯤ ꯃꯣꯔꯦ PSꯅ ꯀꯣꯟꯕ ꯏꯟꯗꯣ ꯃ꯭ꯌꯥꯟꯃꯥꯔ ꯕꯣꯔꯗꯔꯗꯒꯤ ꯐꯪꯕ IED ꯑꯍꯨꯝ ꯄꯣꯛꯈꯥꯏꯍꯟꯈ꯭ꯔꯦ ꯍꯥꯏꯔꯤ꯫ UG ꯑꯃ ꯐꯥꯔꯦ꯫ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯒꯤ ꯃꯇꯨꯡ ꯏꯟꯅ ꯉꯁꯤ ꯄꯨꯂꯤꯁꯅ ꯃꯌꯥꯏ ꯏꯝꯐꯥꯜ ꯊꯅꯥ ꯑꯋꯥꯡ ꯂꯩꯀꯥꯏꯗꯒꯤ ꯌꯨꯝꯅꯥꯝ ꯕ꯭ꯔꯣꯖꯦꯟ ꯑꯦꯂꯥꯏꯁ ꯀꯨꯟꯖꯣ, ꯆꯍꯤ 54 ꯀꯧꯕ RPF PLAꯒꯤ ꯀꯦꯗꯔ ꯑꯃ ꯃꯍꯥꯛꯀꯤ ꯌꯨꯝꯗꯒꯤ ꯐꯥꯔꯦ ꯍꯥꯏꯔꯤ꯫ ꯍꯧꯖꯤꯛ ꯃꯈꯥ ꯇꯥꯕ ꯄꯥꯎ ꯄꯤꯖꯔꯤ꯫ ꯑꯣꯠꯄꯤ ꯅꯩꯕꯤꯔꯕ ꯂꯧꯃꯤ ꯁꯤꯟꯃꯤꯁꯤꯡꯒꯤ ꯐꯪꯐꯝ ꯊꯣꯛꯄ ꯗꯤꯃꯥꯟꯁꯤꯡ ꯃꯈꯥ ꯇꯥꯅ ꯇꯥꯟꯅꯕ ꯃꯊꯧ ꯇꯥꯏ꯫ ꯁꯣꯇꯤꯟ ꯀꯨꯃꯥꯔ꯫ ꯇ꯭ꯔꯦꯗ ꯌꯨꯅꯤꯌꯟꯒꯤ ꯈꯣꯡꯆꯠ ꯑꯃꯁꯨꯡ ꯈꯣꯡꯆꯠ ꯑꯁꯤ ꯂꯩꯉꯥꯛ ꯑꯃꯅ ꯄꯥꯏꯔꯕꯁꯨ, ꯑꯃꯅ ꯄꯥꯏꯔꯕꯁꯨ ꯑꯣꯠꯄꯤ ꯅꯩꯕꯤꯔꯤꯕ ꯂꯧꯃꯤ ꯁꯤꯟꯃꯤꯁꯤꯡꯒꯤ ꯐꯪꯐꯝ ꯊꯣꯛꯄ ꯗꯤꯃꯥꯟꯁꯤꯡ ꯇꯥꯟꯕꯗꯤ ꯑꯗꯨꯃꯛ ꯃꯈꯥ ꯆꯠꯊꯕ ꯆꯪꯏ꯫ ꯏꯅꯥꯛ ꯈꯨꯟꯕꯅ ꯑꯁꯨꯝ ꯑꯁꯨꯝ ꯋꯥꯡꯈꯠꯂꯛꯈꯤꯕ ꯑꯃꯁꯨꯡ ꯂꯥꯏꯔꯕꯅ ꯑꯁꯨꯝ ꯑꯁꯨꯝ ꯍꯟꯊꯔꯛꯄꯒꯤ ꯊꯧꯑꯣꯡꯁꯤꯡꯁꯤ ꯊꯦꯡꯅꯔꯛꯄꯗ ꯑꯄꯨꯟꯕꯒꯤ ꯄꯥꯡꯒꯜ ꯆꯪꯏ ꯍꯥꯏꯅ AITUCꯒꯤ ꯖꯦꯅꯔꯦꯜ ꯁꯦꯀ꯭ꯔꯦꯇꯔꯤ L Sotin ꯀꯨꯃꯥꯔꯅ ꯐꯣꯡꯗꯣꯛꯈ꯭ꯔꯦ ꯍꯥꯏꯅ AITUCꯒꯤ ꯃꯅꯤꯄꯨꯔꯒꯤ ꯁꯦꯀ꯭ꯔꯦꯇꯔꯤ KH ꯕ꯭ꯔꯣꯖꯦꯟꯗ꯭ꯔꯣꯒꯤ ꯆꯦꯔꯣꯜ ꯑꯃꯅ ꯐꯣꯡꯗꯣꯔꯛꯂꯤ꯫ ꯃꯅꯤꯄꯨꯔꯒꯤ ST ꯂꯤꯁꯇꯒꯤ ꯑꯦꯅꯤ ꯀꯨꯀꯤ ꯇ꯭ꯔꯥꯏꯕ ꯂꯧꯊꯣꯛꯅꯕꯒꯤ ꯃꯇꯥꯡꯗ ꯔꯦꯖꯤꯁꯇ꯭ꯔꯥꯔ ꯑꯣꯐ ꯏꯟꯗꯤꯌꯥꯅ ꯀꯔꯤ ꯊꯕꯛ ꯄꯥꯏꯈꯠꯂꯕꯒꯦ? MMTU꯫ ꯊꯥ ꯑꯁꯤꯒꯤ 28ꯗꯒꯤ ꯍꯧꯒꯗꯧꯔꯤꯕ ꯄꯥꯔꯂꯤꯌꯥꯃꯦꯟꯠ ꯃꯤꯐꯝꯗ ꯀꯨꯝꯖꯥ 2018, 2023 ꯑꯃꯗꯤ 2024ꯗ ꯃꯅꯤꯄꯨꯔꯒꯤ ꯁꯦꯗꯨꯜ ꯇ꯭ꯔꯥꯏꯕ ST ꯂꯤꯁꯇꯒꯤ ꯑꯦꯅꯤ ꯀꯨꯀꯤ ꯇ꯭ꯔꯥꯏꯕ ꯂꯧꯊꯣꯛꯅꯕꯒꯤꯗꯃꯛ ꯃꯅꯤꯄꯨꯔ ꯂꯩꯉꯥꯛꯅ ꯋꯥꯔꯦꯞ ꯂꯧꯗꯨꯅ ꯌꯨꯅꯤꯌꯟ ꯂꯩꯉꯥꯛꯀꯤ ꯔꯦꯖꯤꯁꯇ꯭ꯔꯥꯔ ꯑꯣꯐ ꯏꯟꯗꯤꯌꯥꯗ ꯊꯥꯈꯤꯕ ꯆꯦꯔꯣꯜ ꯑꯗꯨꯒꯤ ꯃꯇꯥꯡꯗ ꯀꯔꯤ ꯊꯕꯛ ꯄꯥꯏꯈꯠꯂꯕꯒꯦ ꯍꯥꯏꯕꯁꯤ ꯃꯅꯤꯄꯨꯔꯒꯤ MP ꯑꯍꯨꯝꯅ ꯄꯨꯈꯠꯄꯤꯌꯨ ꯍꯥꯏꯅ ꯃꯩꯇꯩ ꯃꯤꯇꯩ ꯇ꯭ꯔꯥꯏꯕ ꯌꯨꯅꯤꯌꯟ, MMTUꯒꯤ ꯃꯥꯏꯀꯩꯗꯒꯤ ꯑꯄꯤꯜ ꯇꯧꯔꯛꯂꯤ꯫ ꯋꯥꯐꯝ ꯑꯁꯤ ꯉꯁꯤ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ MMTUꯒꯤ ꯁꯦꯀ꯭ꯔꯦꯇꯔꯤ ꯑꯣꯔꯒꯅꯥꯏꯖꯦꯁꯟ ꯇꯈꯦꯜꯂꯝꯕꯝ ꯄꯔꯤꯖꯥꯠ ꯃꯤꯇꯩꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏꯈꯤꯕꯗ, ꯀꯨꯀꯤ ꯆꯤꯐꯇꯦꯟꯁꯤꯞ act, the Manipur Hills Areas Acquisition of Chiefs Right Act 1967ꯀꯤ ꯃꯈꯥꯗ ꯆꯤꯐꯇꯦꯟꯁꯤꯞꯀꯤ ꯆꯠꯅꯕꯤ ꯑꯁꯤ ꯊꯤꯡꯅꯕ ꯍꯧꯖꯤꯛ ꯐꯥꯎꯕꯗ ꯀꯔꯤꯒꯨꯝꯕ ꯊꯕꯛ ꯑꯃꯠꯇ ꯃꯅꯤꯄꯨꯔꯗ ꯄꯥꯏꯈꯠꯇꯅ ꯂꯩꯔꯤꯕꯒꯤ ꯃꯔꯝ ꯌꯥꯎꯅ ꯌꯨꯝꯊꯪꯅꯕ ꯃ꯭ꯌꯥꯟꯃꯥꯔꯗꯒꯤ ꯍꯧꯖꯤꯛ ꯃꯅꯤꯄꯨꯔꯗ ꯆꯪꯁꯤꯜꯂꯛꯂꯤꯕ ꯏꯂꯤꯒꯦꯜ ꯏꯃꯤꯒ꯭ꯔꯦꯟꯠꯁꯤꯡꯁꯤ ꯊꯤꯡꯅꯅꯕꯒꯤꯗꯃꯛ ꯀꯔꯤ ꯀꯔꯝꯕ ꯊꯕꯛꯁꯤꯡ ꯂꯧꯈꯠꯂꯕꯒꯦ ꯑꯃꯗꯤ ꯂꯝꯗꯝꯁꯤꯗ NRC ꯄꯥꯡꯊꯣꯛꯅꯕꯒꯤ ꯊꯧꯔꯥꯡ ꯂꯩꯔꯕ꯭ꯔꯥ ꯍꯥꯏꯕꯒꯤ ꯋꯥꯐꯝꯁꯤꯡꯁꯤ ꯃꯅꯤꯄꯨꯔꯒꯤ MP ꯑꯍꯨꯝꯅ ꯊꯥ ꯑꯁꯤꯒꯤ 28ꯗꯒꯤ ꯍꯧꯒꯗꯧꯔꯤꯕ ꯄꯥꯔꯂꯤꯌꯥꯃꯦꯟꯠ ꯃꯤꯐꯝꯗ ꯄꯨꯊꯣꯛꯄꯤꯌꯨ꯫ ꯂꯣꯏꯅꯅ ꯍꯧꯖꯤꯛ ꯂꯝꯗꯝꯁꯤꯗ ꯈꯨꯜ 2500 ꯔꯣꯝ ꯍꯦꯟꯒꯠꯂꯛꯂꯤꯕꯁꯤꯒꯤ ꯃꯊꯛꯇ ꯑꯅꯧꯕ ꯈꯨꯜ ꯀꯌꯥ ꯂꯦꯞꯇꯅ ꯁꯦꯝꯒꯠꯂꯛꯂꯤꯕꯁꯤ ꯏꯟꯗꯤꯌꯥ ꯂꯩꯉꯥꯛꯅ ꯀꯔꯝꯕ ꯃꯤꯠꯌꯦꯡꯗ ꯌꯦꯡꯂꯤꯕꯒꯦ? ꯂꯣꯏꯅꯅ ꯏꯟꯗꯤꯌꯥ ꯂꯩꯉꯥꯛꯅ ꯃꯤꯇꯣꯞ ꯈꯟꯗꯣꯛꯅꯕ ꯁꯦꯝꯈꯤꯕ ꯇꯥꯁ꯭ꯛ ꯐꯣꯔꯁꯅ ꯀꯝꯗꯧꯔꯤꯕꯒꯦ ꯍꯥꯏꯕꯁꯤ ꯍꯧꯖꯤꯛ ꯐꯥꯎꯕ ꯃꯤꯌꯥꯝꯅ ꯈꯪꯕ ꯉꯝꯗꯦ ꯍꯥꯏꯈꯤ꯫ ꯀꯔꯤꯒꯨꯝꯕ ꯅꯝꯐꯨꯗ ꯁꯦꯟꯁꯁ ꯇꯧꯔꯛꯂꯕꯗꯤ ꯎꯍꯩꯗꯕ ꯌꯥꯝꯅ ꯁꯥꯊꯤꯕ ꯏꯍꯧ ꯂꯥꯛꯂꯣꯏ ꯍꯥꯏꯅꯤꯡꯉꯥꯏ ꯂꯩꯇꯦ꯫ JFD꯫ ꯃꯅꯤꯄꯨꯔꯗ ꯍꯧꯖꯤꯛ ꯑꯣꯏꯔꯤꯕ ꯆꯔꯥꯡꯅꯕꯒꯤ ꯐꯤꯕꯝꯁꯤꯗ ꯀꯔꯤꯒꯨꯝꯕ ꯅꯝꯐꯨꯗ ꯁꯦꯟꯁꯁ ꯄꯥꯡꯊꯣꯛꯂꯛꯂꯕꯗꯤ ꯂꯝꯕꯤ ꯂꯝꯖꯥꯎꯗ ꯊꯣꯛꯂꯛꯇꯨꯅ ꯎꯍꯩꯗꯕ ꯌꯥꯝꯅ ꯁꯥꯊꯤꯕ ꯏꯍꯧ ꯂꯥꯛꯂꯣꯏ ꯍꯥꯏꯅꯤꯡꯉꯥꯏ ꯂꯩꯇꯦ ꯍꯥꯏꯅ Campaign for Just and for Delimitation, JFDꯒꯤ ꯃꯥꯏꯀꯩꯗꯒꯤ ꯏꯟꯗꯤꯌꯥ ꯂꯩꯉꯥꯛꯇ ꯆꯦꯛꯁꯤꯟ ꯋꯥꯔꯣꯜ ꯊꯝꯂꯛꯂꯤ꯫ ꯑꯃꯔꯣꯝꯗ ꯄꯋꯥꯔ ꯄꯥꯏꯔꯒ ꯂꯩꯕꯥꯛ ꯅꯤꯡꯒꯅꯤ ꯍꯥꯏꯕ, ꯄꯥꯏꯗ꯭ꯔꯒꯅ ꯇꯨꯃꯤꯟꯅ ꯂꯩꯁꯤꯟꯕ MLAꯁꯤꯡꯒꯤ ꯋꯥꯈꯜꯂꯣꯟ ꯊꯥꯗꯣꯛꯎ ꯍꯥꯏꯔꯗꯨꯅ ꯖꯅꯋꯥꯔꯤ 28ꯗꯒꯤ ꯍꯧꯒꯗꯧꯔꯤꯕ ꯄꯥꯔꯂꯤꯌꯥꯃꯦꯟꯠꯀꯤ ꯕꯖꯦꯠ ꯁꯦꯁꯟꯗ MLAꯁꯤꯡ ꯑꯃꯗꯤ ꯁ꯭ꯇꯦꯠꯁꯤꯒꯤ ꯄꯣꯂꯤꯇꯤꯀꯦꯜ ꯄꯥꯔꯇꯤꯁꯤꯡꯅ ꯃꯁꯥꯒꯤ ꯐꯤꯔꯦꯞ ꯈꯪꯍꯟꯒꯗꯕꯅꯤ ꯍꯥꯏꯔꯛꯂꯤ꯫ ꯋꯥꯐꯝ ꯑꯁꯤ ꯏꯟꯗꯤꯌꯥ ꯂꯩꯉꯥꯛꯅ ꯆꯠꯂꯤꯕ ꯆꯍꯤꯁꯤꯒꯤ ꯑꯦꯄ꯭ꯔꯤꯜ ꯊꯥꯗꯒꯤ ꯁꯦꯟꯁꯁꯀꯤ ꯊꯕꯛ ꯄꯥꯏꯈꯠꯂꯛꯂꯤꯕꯁꯤ ꯄꯔꯝ ꯆꯨꯝꯅ ꯄꯥꯡꯊꯣꯛꯅꯕꯒꯤ ꯃꯇꯥꯡꯗ JFD ꯃꯐꯝ ꯀꯌꯥꯗ ꯄꯔꯤꯡ ꯅꯥꯏꯅ ꯆꯠꯊꯔꯛꯂꯤꯕ ꯈꯟꯅ ꯅꯩꯅꯕ ꯃꯤꯐꯝꯒꯤ ꯁꯔꯨꯛ ꯑꯃ ꯑꯣꯏꯅ ꯉꯁꯤ ꯏꯝꯐꯥꯜ ꯋꯦꯁꯀꯤ ꯎꯔꯤꯄꯣꯛ ꯁꯣꯔꯕꯣꯟ ꯆꯤꯡꯉꯦꯟ ꯍꯔꯨꯡꯕꯝ ꯂꯩꯀꯥꯏꯗ ꯂꯩꯕ ꯀꯣꯡꯕ꯭ꯔꯥꯏꯂꯥꯛꯄꯝ ꯃꯥꯟꯗꯞꯇ ꯃꯤꯌꯥꯝꯒꯤ ꯃꯤꯐꯝ ꯑꯃ ꯄ꯭ꯔꯣꯒ꯭ꯔꯦꯁꯤꯚ ꯌꯨꯊ ꯑꯣꯔꯒꯅꯥꯏꯖꯦꯁꯟ ꯑꯃꯁꯨꯡ ꯋꯨꯃꯦꯟ ꯋꯦꯜꯐꯤꯌꯥꯔ ꯑꯦꯁꯣꯁꯤꯌꯦꯁꯟꯒ ꯈꯨꯠꯁꯝꯅꯗꯨꯅ ꯄꯥꯡꯊꯣꯛꯈꯤꯕ ꯊꯧꯔꯝꯗ ꯂꯨꯞ ꯑꯁꯤꯒꯤ ꯐꯥꯏꯅꯥꯟꯁ ꯁꯦꯀ꯭ꯔꯦꯇꯔꯤ ꯁꯨꯅꯤꯜ ꯀꯔꯥꯝꯅ ꯐꯣꯡꯗꯣꯛꯈꯤꯕꯅꯤ꯫ ꯃꯤꯌꯥꯝꯅ MLA ꯒꯣꯕꯤꯟꯗꯥꯁꯀꯤ ꯌꯨꯝꯗ ꯃꯟ ꯀꯤ ꯕꯥꯠ ꯇꯥꯃꯤꯟꯅꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ 130ꯁꯨꯕ ꯃꯟ ꯀꯤ ꯕꯥꯠ ꯕꯤꯁꯅꯨꯄꯨꯔ ACꯒꯤ MLA Govindas ꯀꯣꯟꯊꯧꯖꯝꯒꯤ ꯅꯤꯡꯊꯧꯈꯣꯡꯗ ꯂꯩꯕ ꯌꯨꯝꯗ ꯉꯁꯤ ꯃꯤꯌꯥꯝ ꯄꯨꯟꯅ ꯇꯥꯃꯤꯟꯅꯈ꯭ꯔꯦ ꯍꯥꯏꯔꯤ꯫ ꯃꯤꯌꯥꯝꯒꯤ ꯋꯥꯔꯦꯞꯀꯤ ꯃꯥꯌꯣꯛꯇ ꯇꯧꯅꯤꯡ ꯇꯧꯅꯤꯡꯕꯇ ꯇꯧꯔꯛꯄ ꯀꯟꯗꯦꯝ ꯇꯧꯏ, ꯏꯌꯣꯜ꯫ ꯃꯅꯤꯄꯨꯔꯒꯤ ꯑꯦꯁꯦꯝꯕ꯭ꯂꯤ ꯀꯟꯁꯇꯤꯇ꯭ꯌꯨꯑꯦꯟꯁꯤ ꯑꯄꯨꯟꯕ ꯄꯥꯡꯊꯣꯛꯄ ꯍꯧꯔꯛꯂꯤꯕ ꯃꯤꯌꯥꯝꯒꯤ ꯀꯦꯝꯄꯦꯟ ꯑꯃꯁꯨꯡ ꯋꯥꯔꯦꯞꯁꯤꯡ ꯊꯧꯁꯥꯗꯅ ꯇꯧꯅꯤꯡ ꯇꯧꯅꯤꯡꯕ ꯇꯧꯔꯛꯂꯤꯕꯁꯤꯡ ꯏꯅꯥꯏ ꯌꯣꯛꯈꯠꯄ ꯂꯨꯞ ꯇꯤꯟ ꯃꯅꯤꯄꯨꯔ ꯏꯌꯣꯜꯅ ꯀꯟꯗꯦꯝ ꯇꯧꯏ ꯍꯥꯏꯅ ꯂꯨꯞ ꯑꯁꯤꯒꯤ ꯄꯕ꯭ꯂꯤꯁꯤꯇꯤ ꯁꯦꯀ꯭ꯔꯦꯇꯔꯤ ꯂꯨꯋꯥꯡꯂꯩꯃꯒꯤ ꯆꯦꯔꯣꯜ ꯑꯃꯅ ꯐꯣꯡꯗꯣꯔꯛꯂꯤ꯫ ꯑꯦꯛꯖꯥꯝ ꯊꯥꯒꯗꯕ ꯃꯍꯩꯔꯣꯏꯁꯤꯡꯒꯤ ꯐ꯭ꯔꯤ ꯃꯦꯗꯤꯀꯦꯜ ꯀꯦꯝꯞ ꯄꯥꯡꯊꯣꯛꯈ꯭ꯔꯦ꯫ ꯒꯣꯖꯦꯟꯗ꯭ꯔ ꯐꯥꯎꯟꯗꯦꯁꯟꯒꯤ ꯃꯈꯥꯗ ꯑꯣꯜ ꯕ꯭ꯔꯗꯔꯁ ꯀꯃꯤꯇꯤ, ABCꯅ ꯁꯤꯟꯗꯨꯅ ꯕꯣꯁꯦꯝꯅ ꯂꯧꯕ ꯆꯍꯤꯁꯤꯒꯤ ꯍꯥꯏ ꯁ꯭ꯀꯨꯜ ꯂꯤꯚꯤꯡ ꯁꯥꯔꯇꯤꯐꯤꯀꯦꯠ ꯑꯦꯛꯖꯥꯃꯤꯅꯦꯁꯟꯒꯤꯗꯃꯛ ꯔꯤꯚꯤꯖꯟ ꯀꯣꯆꯤꯡ ꯇꯧꯔꯤꯕ ꯅꯤꯡꯊꯧꯈꯣꯡ ꯑꯃꯗꯤ ꯃꯁꯤꯒꯤ ꯑꯀꯣꯏꯕꯗ ꯂꯩꯔꯤꯕ ꯑꯦꯛꯖꯥꯝ ꯊꯥꯒꯗꯕ ꯃꯍꯩꯔꯣꯏꯁꯤꯡꯗꯒꯤ ꯈꯟꯒꯠꯂꯕ ꯃꯍꯩꯔꯣꯏ 220ꯗ ꯅꯣꯡꯃꯒꯤ ꯑꯣꯏꯕ ꯐ꯭ꯔꯤ ꯍꯦꯜꯊ ꯆꯦꯛꯑꯞ ꯀꯦꯝꯞ ꯑꯃ ꯅꯤꯡꯊꯧꯈꯣꯡ ꯍꯥꯌꯔ ꯁꯦꯀꯦꯟꯗꯔꯤ ꯁ꯭ꯀꯨꯜꯗ ꯉꯁꯤ ꯄꯥꯡꯊꯣꯛꯈ꯭ꯔꯦ꯫ ꯍꯧꯖꯤꯛ ꯃꯈꯥ ꯇꯥꯕ ꯄꯥꯎ ꯄꯤꯖꯔꯤ꯫ ꯔꯤꯁꯤꯀꯥꯟꯇꯒꯤ ꯃꯤꯌꯥꯁꯤꯅ ꯃꯤꯇꯩꯁꯤꯡꯗ ꯅꯧꯍꯧꯅꯅ ꯂꯥꯟꯒꯤ ꯃꯩ ꯆꯨꯕꯒꯨꯝ ꯊꯣꯛꯂꯔꯦ꯫ IDM꯫ ꯃꯌꯥꯡꯂꯝꯕꯝ ꯔꯤꯁꯤꯀꯥꯟꯇꯒꯤ ꯃꯊꯛꯇ ꯆꯠꯊꯈꯤꯕ ꯇꯦꯔꯣꯔꯤꯁꯀꯤ ꯃꯤꯌꯥꯁꯤꯅ ꯃꯇꯝ ꯈꯔ ꯏꯪꯊꯔꯨꯔꯕ ꯃꯅꯤꯄꯨꯔꯗ ꯊꯣꯛꯂꯤꯕ ꯆꯍꯤ 3 ꯐꯥꯖꯤꯜꯂꯛꯀꯗꯧꯔꯕ ꯂꯥꯜ ꯑꯁꯤꯒꯤ ꯃꯩ ꯃꯤꯇꯩꯁꯤꯡꯗ ꯅꯧꯍꯧꯅꯅ ꯆꯨꯕꯒꯨꯝ ꯊꯣꯛꯂꯔꯦ ꯍꯥꯏꯅ ꯏꯟꯗꯤꯖꯤꯅꯁ ꯗꯤꯕꯂꯞꯃꯦꯟ ꯃꯤꯁꯟ, IDMꯒꯤ ꯄꯕ꯭ꯂꯤꯁꯤꯇꯤ ꯈꯦꯇ꯭ꯔꯤꯃꯌꯨꯝ ꯏꯅꯥꯎꯆꯥꯒꯤ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯅ ꯍꯥꯏꯈꯤꯕꯗ, ꯏꯃꯤꯒ꯭ꯔꯦꯟꯠ ꯀꯨꯀꯤꯁꯤꯡꯒꯤ ꯂꯦꯞꯄ ꯂꯩꯇꯕ ꯇꯦꯔꯣꯔꯤꯁꯀꯤ ꯊꯧꯑꯣꯡ ꯀꯌꯥꯕꯨ ꯀꯨꯝꯍꯩꯒꯨꯝ ꯌꯦꯡꯂꯤꯕ ꯏꯟꯗꯤꯌꯥ ꯂꯩꯉꯥꯛꯀꯤ ꯊꯧꯑꯣꯡ ꯃꯩꯇꯩ ꯑꯃꯗꯤ ꯂꯝꯗꯝꯁꯤꯒꯤ ꯌꯦꯜꯍꯧ ꯐꯨꯔꯨꯞꯁꯤꯡꯅ ꯀꯟꯗꯦꯝ ꯇꯧꯏ꯫ ꯀꯨꯀꯤ ꯇꯦꯔꯣꯔꯤꯁꯁꯤꯡꯅ ꯂꯦꯞꯄ ꯂꯩꯇꯅ ꯆꯠꯊꯔꯛꯄ ꯊꯧꯑꯣꯡꯁꯤꯡꯅ ꯃꯤꯇꯩ ꯃꯤꯆꯝ ꯈꯛꯇ ꯅꯠꯇꯅ ꯂꯝꯗꯝꯁꯤꯒꯤ ꯌꯦꯜꯍꯧ ꯈꯨꯗꯤꯡꯃꯛ ꯑꯋꯥꯕ ꯀꯌꯥ ꯃꯥꯌꯣꯛꯅꯍꯜꯂꯤ꯫ ꯀꯨꯀꯤ ꯇꯦꯔꯣꯔꯤꯁ ꯑꯃꯗꯤ ꯏꯟꯗꯤꯌꯥ ꯂꯩꯉꯥꯛꯀꯤ ꯊꯧꯑꯣꯡ ꯀꯌꯥꯅ ꯉꯁꯤꯗꯤ ꯂꯝꯗꯝꯁꯤꯒꯤ ꯌꯦꯜꯍꯧ ꯐꯨꯔꯨꯞ ꯀꯌꯥꯗ ꯈꯜꯍꯟꯅꯤꯡꯗꯕ ꯋꯥꯈꯜ ꯀꯌꯥ ꯈꯜꯍꯟꯗꯨꯅ ꯏꯟꯗꯤꯌꯥ ꯂꯩꯉꯥꯛꯇ ꯑꯀꯥꯏꯕ ꯀꯌꯥ ꯂꯥꯛꯀꯗ꯭ꯔꯥ ꯆꯤꯡꯅꯔꯛꯂꯤ꯫ ꯏꯟꯗꯤꯌꯥ ꯂꯩꯉꯥꯛꯅ ꯀꯥꯎ ꯊꯥꯕꯒꯨꯝ ꯊꯥꯗꯣꯛꯇꯨꯅ ꯊꯝꯂꯤꯕ ꯀꯨꯀꯤ ꯇꯦꯔꯣꯔꯤꯁꯁꯤꯡꯅ ꯃꯤꯇꯩ ꯈꯨꯜ ꯀꯌꯥꯗ ꯆꯪꯗꯨꯅ ꯃꯤꯇꯩ ꯃꯤꯆꯝ ꯀꯌꯥꯗ ꯂꯥꯏꯐ ꯑꯦꯇꯦꯝ ꯇꯧꯕꯗ ꯅꯠꯇꯅ ꯑꯣꯠ ꯅꯩꯗꯨꯅ ꯃꯤꯇꯩꯁꯤꯡꯕꯨ ꯇꯪꯗꯨ ꯂꯩꯇꯥꯅ ꯍꯤꯡꯕ ꯉꯝꯗꯅꯕ ꯍꯣꯠꯅꯔꯤ꯫ ꯃꯁꯤꯗ ꯏꯟꯗꯤꯌꯥ ꯂꯩꯉꯥꯛꯅ ꯈꯪꯁꯤꯟ ꯎꯁꯤꯟꯅꯗꯅ ꯀꯨꯝꯍꯩꯒꯨꯝ ꯌꯦꯡꯗꯨꯅ ꯂꯩꯔꯤ꯫ ꯚꯣꯠ ꯊꯥꯗꯕ ꯍꯥꯏꯕꯁꯤ ꯑꯩꯈꯣꯏ ꯈꯨꯗꯤꯡꯃꯛꯀꯤ ꯇꯧꯐꯗ꯭ꯔꯕ ꯏꯊꯧꯗꯥꯡꯅꯤ, PM Modi. ꯏꯂꯦꯛꯁꯟ ꯀꯃꯤꯁꯟꯗ ꯑꯀꯟꯕ ꯄ꯭ꯔꯦꯁꯔ ꯂꯩꯔꯦ, ꯃꯈꯣꯏꯒꯤ ꯅꯤꯡꯇꯝꯕꯕꯨ ꯑꯩꯈꯣꯏꯅ ꯉꯥꯛꯇꯨꯅ ꯊꯝꯕ ꯃꯊꯧ ꯇꯥꯏ, ꯈꯔꯒꯦ꯫ ꯅꯦꯁꯅꯦꯜ ꯚꯣꯇꯔꯁ ꯗꯦꯒ ꯃꯔꯤ ꯂꯩꯅꯅ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯤꯌꯥꯝ ꯗ ꯌꯥꯏꯐ ꯄꯥꯎꯖꯦꯜ ꯄꯤꯔꯗꯨꯅ ꯅꯦꯁꯅꯦꯜ ꯚꯣꯇꯔꯁ ꯗꯦ ꯑꯁꯤꯅ ꯑꯩꯈꯣꯏ ꯈꯨꯗꯤꯡꯃꯛꯇ ꯂꯩꯕꯥꯛ ꯑꯁꯤꯗ ꯆꯠꯅꯔꯤꯕ ꯗꯦꯃꯣꯀ꯭ꯔꯦꯁꯤꯒꯤ ꯌꯨꯝꯕꯤꯁꯤꯡ ꯑꯁꯤ ꯍꯦꯟꯅ ꯃꯄꯥꯡꯒꯜ ꯀꯟꯈꯠꯍꯟꯅꯕ ꯑꯃꯁꯨꯡ ꯉꯥꯛꯇꯨꯅ ꯊꯝꯅꯕ ꯍꯣꯠꯅꯕꯗ ꯄꯨꯝꯅꯃꯛꯅ ꯊꯧꯗꯥꯡ ꯂꯧꯐꯝ ꯊꯣꯛꯏ ꯍꯥꯏꯕꯗꯨ ꯅꯤꯡꯁꯤꯡꯂꯁꯤ ꯍꯥꯏꯅ ꯐꯣꯡꯗꯣꯛꯈ꯭ꯔꯦ꯫ ꯅꯥꯀꯜ ꯑꯃꯔꯣꯝꯗ ꯀꯣꯡꯒ꯭ꯔꯦꯁ ꯄ꯭ꯔꯁꯤꯗꯦꯟꯠ ꯃꯜꯂꯤꯀꯥꯔꯖꯨꯟ ꯈꯥꯔꯒꯦꯅ ꯅꯦꯁꯅꯦꯜ ꯚꯣꯇꯔꯁ ꯗꯦ ꯂꯥꯛꯄꯗ ꯍꯧꯖꯤꯛ ꯍꯧꯖꯤꯛ ꯂꯩꯕꯥꯛ ꯑꯁꯤꯒꯤ ꯗꯦꯃꯣꯀ꯭ꯔꯦꯁꯤꯒꯤ ꯈ꯭ꯋꯥꯏꯗꯒꯤ ꯃꯔꯨꯑꯣꯏꯕ ꯕꯣꯗꯤ ꯑꯃ ꯑꯣꯏꯔꯤꯕ ꯏꯂꯦꯛꯁꯟ ꯀꯃꯤꯁꯟꯗ ꯇꯣꯉꯥꯟ ꯇꯣꯉꯥꯟꯕ ꯃꯥꯏꯀꯩꯗꯒꯤ ꯑꯀꯟꯕ ꯄ꯭ꯔꯦꯁꯔ ꯂꯩꯔꯦ ꯍꯥꯏꯅ ꯐꯣꯡꯗꯣꯛꯈ꯭ꯔꯦ꯫ ꯔꯤꯄꯕ꯭ꯂꯤꯛ ꯗꯦꯒꯤ ꯊꯧꯔꯝꯗ EUꯒꯤ ꯄ꯭ꯔꯁꯤꯗꯦꯟꯠ ꯎꯔꯁꯨꯂꯥ ꯚꯣꯟꯅ ꯑꯊꯣꯏꯕ ꯃꯤꯊꯨꯡꯂꯦꯟ ꯑꯣꯏꯔꯒꯅꯤ꯫ ꯌꯨꯔꯣꯄꯤꯌꯥꯟ ꯌꯨꯅꯤꯌꯟ, EUꯒꯤ ꯄ꯭ꯔꯁꯤꯗꯦꯟꯠ ꯎꯔꯁꯨꯂꯥ ꯚꯣꯟ ꯗꯔ ꯂꯣꯌꯦꯟꯅ ꯍꯌꯦꯡ ꯄꯥꯡꯊꯣꯛꯀꯗꯕ 77ꯁꯨꯕ ꯔꯤꯄꯕ꯭ꯂꯤꯛ ꯗꯦꯒꯤ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯔꯒꯅꯤ ꯍꯥꯏꯔꯤ꯫ ꯈ꯭ꯔꯤꯁꯇꯤꯌꯥꯟ ꯂꯥꯏꯅꯤꯡꯗ ꯑꯣꯟꯕꯒꯤꯗꯃꯛ ꯐꯨ ꯆꯩꯗꯨꯅ ꯋꯥꯔꯛꯈ꯭ꯔꯦ꯫ ꯁꯠꯇꯤꯁꯒꯔꯒꯤ ꯃꯥꯑꯣꯏꯁꯀꯤ ꯏꯔꯥꯡ ꯀꯜꯂꯤꯕ ꯅꯥꯔꯥꯌꯟꯄꯨꯔ ꯗꯤꯁꯇ꯭ꯔꯤꯛꯇ ꯏꯃꯨꯡ ꯑꯅꯤ ꯈ꯭ꯔꯤꯁꯇꯤꯌꯥꯅꯤꯇꯤꯗ ꯂꯥꯏꯅꯤꯡ ꯑꯣꯟꯕꯒꯤꯗꯃꯛ ꯃꯤꯌꯥꯝꯅ ꯐꯨ ꯆꯩꯗꯨꯅ ꯋꯥꯔꯛꯈꯤꯕꯒ ꯂꯣꯏꯅꯅ ꯌꯨꯝ ꯊꯥꯗꯣꯛꯇꯨꯅ ꯆꯠꯈꯤꯒꯗꯕꯅꯤ ꯍꯥꯏꯅ ꯈꯨꯜ ꯂꯩꯀꯥꯏꯗꯒꯤ ꯇꯥꯟꯊꯣꯛꯈ꯭ꯔꯦ ꯍꯥꯏꯔꯤ꯫ ꯃꯃꯥꯅ ꯄꯣꯠꯁꯦꯝ ꯂꯥꯏꯋꯥ ꯁꯤꯖꯤꯟꯅꯩ ꯍꯥꯏꯗꯨꯅ ꯃꯤꯑꯣꯏ ꯑꯅꯤꯅ ꯆꯍꯤ 7ꯀꯤ ꯃꯆꯥꯅꯨꯄꯥ ꯍꯥꯠꯈ꯭ꯔꯦ꯫ ꯖꯔꯈꯟꯒꯤ ꯚꯤꯝꯍꯤꯌꯥ ꯈꯨꯡꯒꯪꯗ ꯂꯩꯕ ꯅꯨꯄꯤ ꯑꯃꯕꯨ ꯄꯣꯠꯁꯦꯝ ꯂꯥꯏꯋꯥ ꯁꯤꯖꯤꯟꯅꯕ ꯅꯨꯄꯤꯅꯤ ꯍꯥꯏꯗꯨꯅ ꯃꯤꯑꯣꯏ ꯑꯅꯤꯅ ꯅꯨꯄꯤ ꯑꯁꯤꯒꯤ ꯆꯍꯤ 7ꯇ ꯉꯥꯏꯔꯤꯕ ꯃꯆꯥꯅꯨꯄꯥ ꯕꯤꯁꯅꯨ ꯃꯨꯟꯗꯥ ꯃꯤꯍꯥꯠ ꯊꯤꯅ ꯍꯥꯠꯈ꯭ꯔꯦ ꯍꯥꯏꯔꯤ꯫ ꯄꯨꯂꯤꯁꯅ ꯐꯣꯡꯗꯣꯔꯛꯈꯤꯕꯗ ꯕꯤꯁꯅꯨ ꯃꯨꯟꯗꯥꯒꯤ ꯃꯃꯥꯅ ꯄꯣꯠꯁꯦꯝ ꯂꯥꯏꯋꯥ ꯁꯤꯖꯤꯟꯅꯗꯨꯅ ꯃꯤꯑꯣꯏ ꯀꯌꯥ ꯑꯋꯥ ꯑꯅꯥ ꯇꯥꯍꯜꯂꯤ ꯍꯥꯏꯕꯒꯤ ꯃꯔꯥꯜ ꯁꯤꯔꯗꯨꯅ ꯈꯨꯜ ꯑꯁꯤꯒꯤ ꯔꯘꯨ ꯃꯨꯟꯗꯥ ꯆꯍꯤ 55 ꯑꯃꯗꯤ ꯖꯒꯔꯅꯥꯊ ꯃꯨꯟꯗꯥ ꯆꯍꯤ 25 ꯍꯥꯏꯔꯤꯕ ꯃꯤꯑꯣꯏ ꯑꯅꯤ ꯑꯁꯤꯅ ꯂꯃꯟ ꯈꯨꯝꯕ ꯑꯣꯏꯅ ꯑꯉꯥꯡ ꯑꯁꯤ ꯍꯥꯠꯈꯤꯕꯅꯤ ꯍꯥꯏꯔꯤ꯫ ꯃꯅꯥꯂꯤꯗ ꯀꯥ ꯍꯦꯟꯅ ꯎꯟ ꯇꯥꯕꯅ ꯆꯠꯊꯣꯛ ꯆꯠꯁꯤꯟ ꯌꯥꯗꯕꯗꯒꯤ ꯑꯦꯝꯕꯨꯂꯦꯟꯁ ꯃꯅꯨꯡꯗ ꯑꯅꯥꯕ ꯁꯤꯔꯦ꯫ ꯍꯤꯃꯥꯆꯜ ꯄ꯭ꯔꯗꯦꯁꯀꯤ ꯃꯅꯥꯂꯤꯗ ꯀꯥ ꯍꯦꯟꯅ ꯎꯟ ꯇꯥꯕꯅ ꯍꯤꯜ ꯁ꯭ꯇꯦꯁꯟ ꯑꯁꯤꯒꯤ ꯂꯝꯕꯤ ꯑꯌꯥꯝꯕ ꯎꯟꯅ ꯀꯨꯞꯁꯤꯟꯈꯤꯗꯨꯅ ꯒꯥꯔꯤꯁꯤꯡ ꯆꯠꯊꯣꯛ ꯆꯠꯁꯤꯟ ꯇꯧꯕꯗ ꯆꯥꯎꯅ ꯈꯨꯗꯣꯡꯆꯥꯗꯕ ꯃꯥꯌꯣꯛꯅꯕꯗꯒꯤ ꯂꯝ ꯀꯣꯏꯕ ꯂꯥꯛꯄ ꯃꯤꯑꯣꯏ ꯀꯌꯥ ꯂꯝꯕꯤꯗ ꯄꯟꯗꯨꯅ ꯂꯩꯕꯒ ꯂꯣꯏꯅꯅ ꯑꯦꯝꯕꯨꯂꯦꯟꯁ ꯐꯥꯎꯕ ꯆꯠꯄ ꯌꯥꯗꯕꯗꯒꯤ ꯑꯅꯥꯕ ꯃꯅꯨꯡꯗ ꯁꯤꯕ ꯌꯥꯎꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯍꯧꯖꯤꯛ ꯁꯥꯟꯅꯕꯒꯤ ꯄꯥꯎ꯫ ꯁꯥꯟꯅꯔꯣꯏꯁꯤꯡ ꯑꯃꯗꯤ ꯑꯥꯔꯠ ꯑꯦꯟ ꯀꯜꯆꯔ ꯇꯧꯔꯤꯕꯁꯤꯡꯅ ꯃꯅꯤꯄꯨꯔ ꯃꯁꯛ ꯇꯥꯛꯄꯅꯤ, ꯀꯣꯡꯈꯥꯝ ꯔꯣꯕꯤꯟꯗ꯭ꯔꯣ꯫ ꯃꯅꯤꯄꯨꯔꯕꯨ ꯃꯥꯂꯦꯝꯗ ꯃꯁꯛ ꯇꯥꯛꯂꯤꯕ ꯑꯁꯤ ꯑꯥꯔꯠ ꯑꯦꯟ ꯀꯜꯆꯔ ꯇꯧꯔꯤꯕ ꯃꯤꯑꯣꯏꯁꯤꯡꯅꯅꯤ ꯍꯥꯏꯅ ꯃꯌꯥꯏ ꯏꯝꯐꯥꯜ ACꯒꯤ MLA ꯀꯣꯡꯈꯥꯝ ꯔꯣꯕꯤꯟꯗ꯭ꯔꯣꯅ ꯉꯁꯤ ꯐꯣꯡꯗꯣꯛꯈ꯭ꯔꯦ꯫ ꯃꯌꯥꯏ ꯏꯝꯐꯥꯜꯗ ꯂꯩꯕ ꯁꯔꯤꯇꯥ ꯔꯤꯖꯅꯦꯜ ꯕꯣꯛꯁꯤꯡ ꯑꯦꯀꯥꯗꯃꯤꯒꯤ ꯀꯦꯝꯄꯁꯇ ꯂꯩꯕ ꯇꯣꯝꯊꯤꯟ ꯐꯨꯠꯕꯣꯜ ꯑꯦꯔꯦꯅꯥ ꯍꯥꯏꯅ ꯃꯤꯡꯊꯣꯟꯕ ꯁꯥꯟꯅꯕꯨꯡ ꯑꯃ ꯉꯁꯤ ꯍꯧꯅꯕꯤ ꯃꯇꯨꯡ ꯏꯟꯅ ꯃꯌꯥꯝꯗ ꯈꯨꯠꯁꯤꯟꯅꯕꯒꯤ ꯊꯧꯔꯝꯗ ꯋꯥꯐꯝ ꯑꯁꯤ MLA ꯔꯣꯕꯤꯟꯗ꯭ꯔꯣꯅ ꯐꯣꯡꯗꯣꯛꯈꯤꯕꯅꯤ꯫ ꯉꯁꯤ ꯄꯥꯡꯊꯣꯛꯈꯤꯕ ꯁꯥꯟꯅꯕꯨꯡ ꯈꯨꯠꯁꯤꯟꯅꯕꯒꯤ ꯊꯧꯔꯝ ꯑꯗꯨꯗ ꯃꯌꯥꯏ ꯏꯝꯐꯥꯜ ACꯒꯤ MLA ꯀꯣꯡꯈꯥꯝ ꯔꯣꯕꯤꯟꯗ꯭ꯔꯣ, all Manipur football association ꯑꯝꯐꯥꯒꯤ acting chairman ꯗꯦꯕꯤ ꯀꯣꯔ ꯅꯥꯎꯔꯤꯌꯥ, ꯄꯥꯈꯪꯂꯥꯛꯄ ACꯒꯤ ꯁꯣꯁꯤꯌꯦꯜ ꯋꯥꯔꯀꯔ ꯁꯒꯣꯜꯁꯦꯝ ꯒꯣꯕꯤꯟꯗ, ꯃꯅꯤꯄꯨꯔ ꯂꯩꯉꯥꯛꯀꯤ ꯌꯨꯊ ꯑꯦꯐꯤꯌꯔꯁ ꯑꯦꯟ ꯁ꯭ꯄꯣꯔꯠꯁ ꯂꯨꯆꯤꯡꯒꯤ ꯗꯤꯔꯦꯛꯇꯔ ꯗꯥꯛꯇꯔ M ꯕꯦꯕꯣ ꯑꯃꯗꯤ ꯑꯝꯐꯥꯒꯤ ꯃꯁꯛ ꯅꯥꯏꯕ ꯃꯤꯑꯣꯏ ꯀꯌꯥꯁꯨ ꯁꯔꯨꯛ ꯌꯥꯈꯤ꯫ ꯃꯤꯁꯇꯔ ꯏꯟꯗꯤꯌꯥꯗ ꯃꯅꯤꯄꯨꯔ ꯔꯤꯄ꯭ꯔꯖꯦꯟꯠ ꯇꯧꯔꯨꯒꯗꯕ ꯅꯨꯄꯥ ꯑꯃꯗꯤ ꯅꯨꯄꯤ ꯁꯥꯟꯅꯔꯣꯏꯁꯤꯡ ꯈꯟꯈ꯭ꯔꯦ꯫ ꯆꯍꯤ ꯑꯁꯤꯒꯤ ꯐꯦꯕ꯭ꯔꯨꯋꯥꯔꯤ ꯑꯃꯁꯨꯡ ꯃꯥꯔꯆ ꯊꯥꯗ ꯋꯦꯁ ꯕꯦꯡꯒꯜ ꯑꯃꯗꯤ ꯃꯙ꯭ꯌ ꯄ꯭ꯔꯗꯦꯁꯇ ꯄꯥꯡꯊꯣꯛꯀꯗꯧꯔꯤꯕ 15ꯔꯛ ꯁꯨꯕ ꯐꯦꯗꯔꯦꯁꯟ ꯀꯞ 2026 ꯑꯃꯗꯤ 17ꯂꯛ ꯁꯨꯕ Senior Men's and Women's Body Building Championship 2026ꯇ ꯃꯅꯤꯄꯨꯔ represent ꯇꯧꯗꯨꯅ ꯁꯔꯨꯛ ꯌꯥꯔꯨꯒꯗꯕ ꯅꯨꯄꯥ ꯑꯃꯁꯨꯡ ꯅꯨꯄꯤ ꯁꯥꯟꯅꯔꯣꯏꯁꯤꯡ ꯈꯟꯈ꯭ꯔꯦ꯫ KCC trophy, Sonalika, SSYC ꯑꯃꯗꯤ LYL ꯃꯥꯏ ꯄꯥꯛꯈ꯭ꯔꯦ꯫ ꯒꯦꯂꯦꯛꯁꯤ ꯀ꯭ꯔꯤꯀꯦꯠ ꯀ꯭ꯂꯕ ꯈꯨꯔꯥꯏ ꯁꯥꯖꯣꯔ ꯂꯩꯀꯥꯏꯅ ꯁꯤꯜꯂꯒ ꯏꯃꯥ ꯂꯥꯏ ꯈꯨꯔꯦꯝꯕꯤ ꯁꯥꯟꯅꯕꯨꯡꯗ ꯆꯠꯊꯔꯤꯕ ꯑꯍꯥꯟꯕ State Level KCC Cup Tennis Ball Cricket Tournament 2026ꯀꯤ ꯉꯁꯤ ꯁꯥꯟꯅꯈꯤꯕ ꯇꯣꯉꯥꯟ ꯇꯣꯉꯥꯟꯕ ꯃꯦꯆꯁꯤꯡꯗ ꯁꯣꯅꯥꯂꯤꯀꯥ, SSYC ꯉꯥꯅꯨꯀꯣꯟ ꯑꯃꯗꯤ LYL ꯂꯥꯏꯔꯤꯛꯌꯦꯡꯕꯝ ꯂꯩꯀꯥꯏ ꯇꯤꯝꯁꯤꯡ ꯃꯥꯏ ꯄꯥꯛꯈ꯭ꯔꯦ꯫ ꯅꯦꯁꯅꯦꯜ ꯆꯦꯝꯄꯤꯌꯟꯁꯤꯞꯇ ꯁꯔꯨꯛ ꯌꯥꯔꯨꯒꯗꯕ ꯕꯣꯜ ꯕꯦꯗꯃꯤꯟꯇꯟ ꯁꯥꯟꯅꯔꯣꯏꯁꯤꯡꯒꯤ ꯀꯤꯠꯁ ꯌꯦꯟꯊꯣꯛꯈ꯭ꯔꯦ꯫ ꯇꯥꯃꯤꯜ ꯅꯥꯗꯨꯒꯤ ꯏꯔꯣꯗꯤꯗ ꯄꯥꯡꯊꯣꯛꯀꯗꯧꯔꯤꯕ 70ꯔꯛ ꯁꯨꯕ Junior National Ball Badminton Boys and Girls Championship 2026ꯇ ꯁꯔꯨꯛ ꯌꯥꯔꯨꯒꯗꯕ ꯃꯅꯤꯄꯨꯔ ꯕꯣꯏꯁ ꯑꯦꯟ ꯒꯥꯔꯜꯁ ꯇꯤꯝꯒꯤ ꯃꯊꯧ ꯇꯥꯕ ꯀꯤꯠꯁꯤꯡ ꯌꯦꯟꯊꯣꯛꯈ꯭ꯔꯦ ꯍꯥꯏꯅ ꯕꯣꯜ ꯕꯦꯗꯃꯤꯟꯇꯟ ꯑꯦꯁꯣꯁꯤꯌꯦꯁꯟ ꯃꯅꯤꯄꯨꯔꯒꯤ ꯆꯦꯔꯣꯜ ꯑꯃꯅ ꯐꯣꯡꯗꯣꯔꯛꯂꯤ꯫ ꯇꯔꯀꯤꯒꯤ ꯈꯣꯡꯆꯠꯇ ꯂꯩꯔꯤꯕ ꯏꯟꯗꯤꯌꯥꯒꯤ ꯅꯨꯄꯤ ꯐꯨꯠꯕꯣꯜ ꯇꯤꯝꯅ FC clearance ꯃꯥꯏꯊꯤꯕ ꯄꯤꯈ꯭ꯔꯦ꯫ ꯍꯧꯖꯤꯛ ꯍꯧꯖꯤꯛ ꯇꯔꯀꯤꯒꯤ ꯈꯣꯡꯆꯠꯇ ꯂꯩꯔꯤꯕ ꯏꯟꯗꯤꯌꯥ ꯁꯦꯅꯤꯌꯔ ꯋꯨꯃꯦꯟꯁ ꯐꯨꯠꯕꯣꯜ ꯇꯤꯝꯅ ꯉꯁꯤ ꯁꯥꯟꯅꯈꯤꯕ ꯐ꯭ꯔꯦꯟꯂꯤ ꯃꯦꯆ ꯑꯃꯗ ꯌꯨꯝꯕꯨ ꯇꯔꯀꯤꯒꯤ ꯀ꯭ꯂꯕ ꯑꯃ ꯑꯣꯏꯔꯤꯕ FC ꯀ꯭ꯂꯦꯔꯦꯟꯕꯨ ꯃꯥꯏꯊꯤꯕ ꯄꯤꯈ꯭ꯔꯦ꯫ ꯇꯤꯝ ꯑꯅꯤꯒꯤ ꯃꯔꯛꯇ ꯉꯁꯤ ꯁꯥꯟꯅꯈꯤꯕ ꯃꯦꯆ ꯑꯗꯨꯒꯤ ꯑꯣꯏꯅ ꯅꯥꯀꯜ ꯑꯅꯤꯃꯛꯀꯤ ꯁꯥꯟꯅꯔꯣꯏꯁꯤꯡꯅ ꯕꯣꯜ ꯄꯥꯏꯕꯒꯤ ꯆꯥꯡ ꯆꯥꯡꯆꯠꯇ ꯃꯥꯟꯅꯅ ꯁꯥꯟꯅꯕ ꯉꯝꯂꯕꯁꯨ, ꯃꯦꯆ ꯑꯗꯨꯒꯤ ꯍꯧꯒꯠꯂꯛꯄ 19ꯁꯨꯕ ꯃꯤꯅꯤꯠꯇ ꯏꯟꯗꯤꯌꯥꯒꯤ ꯑꯟꯖꯨ ꯇꯃꯥꯡꯅ ꯑꯍꯥꯟꯕ ꯄꯥꯟꯖꯜ ꯆꯟꯕ ꯉꯝꯈꯤ꯫ FC ꯀ꯭ꯂꯦꯔꯦꯟꯒꯤ ꯃꯥꯏꯀꯩꯗꯒꯤ ꯄꯥꯟꯖꯜ ꯑꯗꯨ ꯍꯟꯗꯣꯛꯅꯕ ꯌꯥꯝꯅ ꯀꯟꯅ ꯍꯣꯠꯅꯔꯕꯁꯨ, ꯍꯩꯁꯤꯡꯂꯕ ꯏꯟꯗꯤꯌꯥꯒꯤ ꯗꯤꯐꯦꯟꯗꯔꯁꯤꯡꯅ ꯊꯤꯡꯗꯨꯅ ꯑꯔꯦꯝꯕ ꯇꯥꯍꯟꯈꯤꯕꯗꯒꯤ ꯑꯍꯥꯟꯕ ꯍꯥꯐ ꯂꯣꯏꯕ ꯐꯥꯎꯕꯗ ꯏꯟꯗꯤꯌꯥꯅ ꯄꯥꯟꯖꯜ 1-0ꯗ ꯃꯥꯡꯖꯤꯟ ꯊꯥꯔꯒ ꯂꯩꯈꯤ꯫ ꯅꯦꯁꯅꯦꯜ ꯁꯔꯤꯠ ꯁꯔꯥ ꯆꯦꯝꯄꯤꯌꯟꯁꯤꯞ, ꯃꯅꯤꯄꯨꯔꯅ ꯍꯧꯖꯤꯛ ꯐꯥꯎꯕꯗ ꯒꯣꯜꯗ ꯃꯦꯗꯜ ꯃꯥꯄꯜ ꯂꯧꯕ ꯉꯝꯂꯦ꯫ ꯍꯧꯖꯤꯛ ꯃꯈꯥ ꯇꯥꯕ ꯄꯥꯎ ꯄꯤꯖꯔꯤ꯫ ꯁꯔꯤꯠ ꯁꯔꯥ ꯐꯦꯗꯔꯦꯁꯟ ꯑꯣꯐ ꯏꯟꯗꯤꯌꯥꯒꯤ ꯃꯤꯠꯌꯦꯡ ꯃꯈꯥꯗ ꯁꯔꯤꯠ ꯁꯔꯥ ꯑꯦꯁꯣꯁꯤꯌꯦꯁꯟ ꯑꯣꯐ ꯇꯦꯂꯪꯒꯅꯥꯅ ꯁꯤꯟꯗꯨꯅ ꯑꯍꯨꯝꯂꯛ ꯁꯨꯕ ꯅꯦꯁꯅꯦꯜ ꯁꯔꯤꯠ ꯁꯔꯥ ꯆꯦꯝꯄꯤꯌꯟꯁꯤꯞ ꯉꯔꯥꯡ ꯍꯧꯗꯣꯛꯈꯤꯕꯒ ꯂꯣꯏꯅꯅ ꯍꯧꯖꯤꯛ ꯐꯥꯎꯕꯗ ꯃꯅꯤꯄꯨꯔꯅ ꯄꯨꯟꯅ ꯁꯅꯥꯒꯤ ꯃꯦꯗꯜ ꯃꯥꯄꯜ ꯂꯧꯕ ꯉꯝꯈ꯭ꯔꯦ꯫ ꯇꯣꯉꯥꯟ ꯇꯣꯉꯥꯟꯕ ꯁ꯭ꯇꯦꯠ 13ꯗꯒꯤ ꯂꯥꯛꯄ ꯅꯨꯄꯥ ꯑꯃꯗꯤ ꯅꯨꯄꯤ ꯁꯥꯟꯅꯔꯣꯏ 280ꯅ ꯁꯔꯨꯛ ꯌꯥꯔꯒ ꯍꯥꯏꯗꯔꯕꯥꯗ JHMC multipurpose community ꯍꯣꯜꯗ ꯊꯥ ꯑꯁꯤꯒꯤ 26 ꯐꯥꯎꯕ ꯆꯠꯊꯒꯗꯧꯔꯤꯕ ꯆꯦꯝꯄꯤꯌꯟꯁꯤꯞ ꯍꯧꯗꯣꯛꯄꯒꯤ ꯊꯧꯔꯝ ꯑꯗꯨꯗ ꯔꯥꯃꯙꯥꯄꯨꯔ ꯍꯥꯏꯗꯔꯕꯥꯗꯀꯤ ꯀꯣꯔꯄꯣꯔꯦꯇꯔ ꯕꯟꯗꯥꯕꯨ ꯚꯥꯅꯤꯅ ꯑꯊꯣꯏꯕ ꯃꯤꯊꯨꯡꯂꯦꯟ, ꯁꯔꯤꯠ ꯁꯔꯥ ꯐꯦꯗꯔꯦꯁꯟ ꯑꯣꯐ ꯏꯟꯗꯤꯌꯥꯒꯤ ꯄ꯭ꯔꯁꯤꯗꯦꯟꯠ ꯅꯥꯃꯩꯔꯥꯛꯄꯝ ꯖꯤꯕꯟꯅ ꯊꯧꯔꯝ ꯃꯄꯨ, ꯑꯗꯨꯒ ꯁꯔꯤꯠ ꯁꯔꯥ ꯑꯦꯁꯣꯁꯤꯌꯦꯁꯟ ꯇꯦꯂꯪꯒꯅꯥꯒꯤ ꯄ꯭ꯔꯁꯤꯗꯦꯟꯠ ꯗꯨꯡꯒꯨꯅꯨꯔꯤ ꯕꯂꯔꯥꯖꯨ, ꯍꯔꯤꯌꯥꯅꯥꯒꯤ ꯃꯨꯀꯦꯁ ꯄ꯭ꯔꯖꯥꯄꯇꯤ, ꯀꯥꯁꯃꯤꯔꯗꯒꯤ ꯃꯔꯖꯨꯔ ꯋꯥꯅꯤ ꯑꯃꯗꯤ ꯁꯔꯤꯠ ꯁꯔꯥ ꯐꯦꯗꯔꯦꯁꯟ ꯑꯣꯐ ꯏꯟꯗꯤꯌꯥꯒꯤ ꯚꯥꯏꯁ ꯄ꯭ꯔꯁꯤꯗꯦꯟꯠ M ꯏꯕꯣꯍꯜ ꯃꯤꯇꯩꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫